ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯉꯁꯤ ꯈꯪꯃꯤꯟꯅꯔꯁꯤ ꯑꯗꯨꯒꯨꯝꯂꯕ ꯀꯌꯥꯃꯠꯀꯤ ꯃꯌꯥꯗ ꯑꯣꯏꯔꯛꯀꯗꯕ ꯐꯤꯇꯅꯥ ꯑꯆꯧꯕꯁꯤꯡ ꯑꯗꯨꯒꯤ ꯃꯅꯨꯡꯗꯒꯤ ꯑꯆꯧꯕ ꯐꯤꯇꯅꯥ ꯑꯃ ꯉꯁꯤ ꯈꯪꯃꯤꯟꯅꯔꯁꯤ꯫ ꯀꯅꯥ? ꯗꯖꯥꯟꯒꯤ꯫ ꯗꯖꯥꯟ ꯀꯅꯥꯅꯣ ꯑꯃꯁꯨꯡ ꯃꯍꯥꯛ ꯑꯁꯤ ꯗꯨꯅꯤꯌꯥꯗ ꯄꯣꯛꯈ꯭ꯔꯕ꯭ꯔꯥ ꯑꯃꯁꯨꯡ ꯃꯍꯥꯛ ꯗꯨꯅꯤꯌꯥꯗ ꯀꯔꯝꯕ ꯃꯇꯝꯗ ꯂꯥꯛꯀꯅꯤ? ꯍꯥꯏꯕꯗꯤ ꯃꯍꯥꯛꯀꯤ ꯃꯔꯝꯗ ꯀꯨꯔꯥꯟ ꯑꯃꯗꯤ ꯍꯗꯤꯁꯇ ꯀꯌꯥꯒꯤ ꯃꯇꯤꯛ ꯌꯥꯝꯅ ꯂꯥꯛꯄꯅꯣ? ꯑꯜꯂꯥꯍꯀꯤ ꯅꯕꯤ ꯁꯜꯂꯜꯂꯥꯍꯨ ꯑꯂꯩꯍꯤ ꯋꯁꯜꯂꯝꯅ ꯁꯍꯥꯕꯥꯁꯤꯡ ꯑꯃꯁꯨꯡ ꯎꯝꯃꯠꯁꯤꯡ ꯀꯤꯍꯜꯂꯝꯕ꯭ꯔꯥ ꯍꯥꯏꯕ ꯑꯗꯨꯅꯤ꯫ ꯗꯖꯥꯟꯒꯤ ꯃꯇꯥꯡꯗ ꯀꯨꯔꯥꯟ ꯃꯖꯤꯗꯇꯗꯤ ꯑꯜꯂꯥꯍ ꯇꯕꯥꯔꯛ ꯇꯥꯂꯥꯅ ꯗꯥꯏꯔꯦꯛ ꯃꯃꯤꯡ ꯃꯍꯥꯛꯀꯤ ꯄꯜꯂꯒ ꯂꯥꯛꯈꯤꯕ ꯌꯥꯎꯗꯦ꯫ ꯀꯨꯔꯥꯟꯒꯤ ꯃꯐꯝ ꯈꯨꯗꯤꯡꯃꯛꯇ ꯃꯥꯒꯤ ꯃꯃꯤꯡ ꯄꯜꯂꯒ ꯌꯥꯎꯗꯦ꯫ ꯍꯥ, ꯎꯂꯃꯥꯏ ꯀꯤꯔꯥꯝꯁꯤꯡꯅ ꯑꯗꯨꯒꯤ ꯍꯥꯏꯕꯤꯔꯤ ꯀꯔꯤ ꯍꯥꯏꯅ, ꯁꯨꯔꯦ ꯀꯍꯐꯀꯤ ꯑꯍꯧꯕ ꯑꯌꯥꯠ 10 ꯑꯃꯁꯨꯡ ꯑꯔꯣꯏꯕꯒꯤ ꯑꯌꯥꯠ 10, ꯃꯁꯤꯒꯤ ꯑꯌꯥꯠ 20 ꯑꯁꯤ ꯀꯅꯥꯒꯨꯝꯕ ꯑꯃ ꯇꯤꯂꯥꯋꯠ ꯇꯧꯕ ꯇꯥꯔꯒꯗꯤ ꯑꯜꯂꯥꯍꯅ ꯍꯌꯦꯡ ꯗꯖꯥꯟꯒꯤ ꯐꯤꯇꯅꯥꯗꯒꯤ ꯀꯔꯤꯒꯨꯝꯕ ꯊꯣꯛꯂꯛꯑꯒꯁꯨ ꯃꯍꯥꯛꯄꯨ ꯀꯟꯕꯤꯒꯅꯤ ꯍꯥꯏꯕꯅꯦꯕ꯫ ꯗꯖꯥꯟ ꯑꯁꯤꯗꯒꯤ ꯀꯟꯒꯗꯕ ꯐꯤꯇꯅꯥ ꯑꯗꯨꯒꯤ ꯃꯇꯥꯡꯗꯗꯤ ꯁꯤꯗ ꯍꯥꯏꯕꯤꯔꯤ ꯀꯔꯝꯅ ꯀꯟꯒꯗꯕꯅꯣ ꯍꯥꯏꯅ꯫ ꯗꯖꯥꯟ ꯑꯗꯨꯒꯨꯝꯂꯕ ꯃꯤꯑꯣꯏ ꯑꯃꯅꯤ, ꯂꯦꯀꯤꯟ ꯌꯥꯝꯅ ꯁꯥꯊꯤꯕ, ꯄꯋꯥꯔ ꯌꯥꯝ ꯂꯩꯕ꯫ ꯍꯧꯖꯤꯛꯀꯤ ꯃꯇꯝꯗ ꯑꯩꯈꯣꯏꯒꯤ ꯇꯦꯛꯅꯣꯂꯣꯖꯤꯅ ꯑꯁꯃꯥꯟ ꯌꯧꯔꯛꯑꯕ ꯃꯇꯝ, ꯑꯁꯃꯨꯡ AIꯒꯤ ꯃꯇꯝ, ꯑꯩꯒꯤ ꯍꯛꯆꯥꯡꯒꯤ ꯈꯣꯟꯖꯦꯜ ꯑꯁꯤ ꯍꯛꯆꯥꯡ ꯁꯦꯝ ꯇꯨ ꯁꯦꯝ ꯑꯩꯒꯤ ꯁꯛꯇꯝ ꯁꯥꯕ ꯉꯝꯃꯤ, ꯑꯗꯨꯒ ꯑꯩꯒꯤ ꯁꯛꯇꯝ ꯑꯁꯤꯒꯤ ꯆꯞ ꯃꯥꯟꯅꯕ ꯈꯣꯟꯖꯦꯜ ꯁꯥꯕ ꯉꯝꯃꯤ꯫ ꯍꯧꯖꯤꯛ ꯉꯝꯗꯕ ꯑꯃꯐꯥꯎ ꯂꯩꯔꯛꯇꯦ꯫ ꯑꯗꯨꯛ ꯌꯥꯝ ꯆꯥꯎꯈꯠꯂꯛꯑꯕ ꯃꯇꯝ ꯍꯥꯏꯕꯗꯨ ꯑꯣꯏꯔꯛꯑꯕꯅꯦꯕ꯫ ꯍꯧꯖꯤꯛ ꯈꯪꯃꯤꯟꯅꯔꯁꯤ ꯄꯥꯔꯠ 2ꯒꯤ ꯑꯗꯨꯒꯨꯝꯂꯕ ꯗꯖꯥꯟ ꯑꯗꯨꯒꯤ ꯃꯇꯥꯡꯗ꯫ ꯑꯍꯥꯟꯕꯗ ꯑꯩꯈꯣꯏ ꯍꯗꯤꯁ ꯑꯃ ꯈꯪꯕ ꯗꯔꯀꯥꯔ ꯑꯣꯏꯒꯅꯤ꯫ ꯍꯗꯤꯁ ꯑꯗꯨꯗꯤ ꯑꯁꯤꯅꯤ, ꯑꯜꯂꯥꯍꯀꯤ ꯅꯕꯤ ꯁꯜꯂꯜꯂꯥꯍꯨ ꯑꯂꯩꯍꯤ ꯋꯁꯜꯂꯝꯅ ꯕꯌꯥꯟ ꯇꯧꯕꯤꯔꯝꯃꯤ, ꯅꯣꯡꯃ ꯅꯨꯃꯤꯠ ꯑꯃ ꯑꯜꯂꯥꯍꯀꯤ ꯅꯕꯤꯅ ꯅꯃꯥꯖ ꯁꯣꯟꯕ ꯂꯣꯏꯔꯕꯒꯤ ꯃꯇꯨꯡꯗ ꯖꯨꯃꯥꯒꯤ ꯃꯇꯝꯁꯤ ꯅꯠꯇꯅ ꯑꯇꯣꯞꯄ ꯃꯇꯝꯗ ꯑꯜꯂꯥꯍꯀꯤ ꯅꯕꯤꯅ ꯃꯦꯝꯕꯔꯗ ꯀꯥꯈꯠꯂꯒ ꯕꯌꯥꯟ ꯇꯧꯗꯦ꯫ ꯃꯗꯨꯒꯤ ꯅꯨꯃꯤꯠ ꯑꯗꯨꯗ ꯑꯜꯂꯥꯍꯀꯤ ꯅꯕꯤꯅ ꯅꯃꯥꯖ ꯁꯣꯟꯕ ꯂꯣꯏꯔꯦ꯫ ꯂꯣꯏꯔꯕꯒ ꯍꯦꯛ ꯃꯥꯅ ꯃꯦꯝꯕꯔꯒꯤ ꯃꯊꯛꯇ ꯀꯥꯈꯠꯂꯝꯃꯤ ꯑꯩꯈꯣꯏꯒꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ꯫ ꯑꯗꯨꯒ ꯑꯜꯂꯥꯍꯀꯤ ꯅꯕꯤꯅ ꯍꯥꯏꯔꯤ, "ꯅꯈꯣꯏ ꯄꯨꯝꯅꯃꯛ ꯂꯦꯡꯗꯕꯤꯗ ꯃꯐꯝꯗ ꯑꯗꯨꯃꯛ ꯂꯩꯌꯨ꯫ ꯑꯩꯅ ꯅꯈꯣꯏꯗ ꯋꯥꯐꯝ ꯈꯔ ꯍꯥꯏꯒꯅꯤ, ꯃꯁꯤꯕꯨ ꯅꯈꯣꯏ ꯇꯥꯒꯗꯕꯅꯤ, ꯈꯪꯒꯗꯕꯅꯤ꯫ ꯑꯩꯅ ꯉꯁꯤ ꯀꯧꯔꯤꯕ ꯑꯃꯁꯨꯡ ꯂꯦꯡꯒꯅꯨ, ꯐꯝꯃꯨ ꯍꯥꯏꯔꯤꯕ ꯑꯁꯤ ꯅꯈꯣꯏꯗ ꯑꯩꯅ ꯃꯥꯜ ꯌꯦꯟꯊꯣꯛꯄꯒꯤꯗꯃꯛꯇ, ꯖꯤꯍꯥꯗ ꯆꯠꯅꯤꯡꯉꯥꯏꯒꯤꯗꯃꯛꯇ, ꯇꯌꯥꯔꯤ ꯇꯧꯅꯤꯡꯉꯥꯏꯒꯤꯗꯃꯛꯇ ꯅꯠꯇꯦ꯫ ꯑꯩꯅ ꯑꯗꯨꯒꯨꯝꯂꯕ ꯋꯥꯐꯝ ꯑꯃ, ꯑꯩꯉꯣꯟꯗ ꯍꯧꯖꯤꯛꯃꯛ ꯅꯧ ꯅꯧꯅ ꯈꯪꯕ ꯑꯗꯨꯒꯨꯝꯂꯕ ꯋꯥꯔꯤ ꯑꯃ ꯅꯈꯣꯏꯗ ꯑꯩꯅ ꯍꯥꯏꯒꯗꯕꯅꯤ, ꯈꯪꯍꯟꯒꯗꯕꯅꯤ" ꯍꯥꯏꯅ ꯍꯥꯏ꯫ ꯑꯜꯂꯥꯍꯀꯤ ꯅꯕꯤ ꯁꯜꯂꯜꯂꯥꯍꯨ ꯑꯂꯩꯍꯤ ꯋꯁꯜꯂꯝꯅ ꯃꯌꯥꯝ ꯑꯗꯨꯗ ꯍꯥꯏꯕꯤꯔꯝꯃꯤ ꯀꯔꯤ ꯍꯥꯏꯅ? ꯑꯩꯒꯤ ꯏꯅꯥꯛꯇ ꯑꯗꯨꯝꯕ ꯏꯁꯥꯏꯒꯤ ꯅꯨꯄꯥ ꯑꯃ ꯂꯥꯛꯏ꯫ ꯃꯍꯥꯛ ꯑꯁꯤ ꯍꯥꯟꯅ ꯏꯁꯥꯏ ꯑꯣꯏꯔꯝꯃꯤ, ꯑꯗꯨꯒ ꯃꯍꯥꯛꯅ ꯑꯩꯒꯤ ꯏꯅꯥꯛꯇ ꯂꯥꯛꯑꯒ ꯑꯩꯉꯣꯟꯗ ꯏꯃꯥꯟ ꯄꯨꯔꯛꯑꯒ ꯃꯍꯥꯛ ꯑꯩꯒꯤ ꯎꯝꯃꯠ ꯁꯍꯥꯕꯥ ꯑꯣꯏꯔꯝꯃꯤ꯫ ꯃꯍꯥꯛꯅ ꯑꯩꯒꯤ ꯏꯅꯥꯛꯇ ꯋꯥꯔꯤ ꯑꯃ ꯂꯤ꯫ ꯋꯥꯔꯤꯗꯨꯗꯤ ꯑꯁꯤꯅꯤ, ꯃꯍꯥꯛ ꯑꯗꯨꯒꯨꯝꯂꯕ ꯃꯥꯒꯤ ꯃꯅꯥꯛꯇ ꯀꯅꯥ? ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯏꯕ ꯃꯤ ꯑꯗꯨ ꯇꯃꯤꯝ ꯗꯥꯔꯤ ꯀꯧꯏ ꯃꯍꯥꯛꯀꯤ ꯃꯃꯤꯡꯁꯦ, ꯇꯃꯤꯝ ꯗꯥꯔꯤ ꯑꯃꯁꯨꯡ ꯃꯍꯥꯛꯀꯤ ꯁꯥꯊꯤ ꯃꯤꯑꯣꯏ ꯈꯔ, ꯃꯤ 30ꯅꯦ ꯍꯥꯏꯅ ꯍꯥꯏꯕꯤꯔꯤ꯫ ꯃꯤꯑꯣꯏ 30 ꯑꯁꯤꯅ ꯁꯃꯨꯟꯗꯔꯗ ꯍꯤ ꯇꯣꯡꯉꯒ ꯆꯠꯄ ꯃꯇꯝꯗ, ꯁꯐꯔ ꯆꯠꯄ ꯃꯇꯝꯗ, ꯑꯜꯂꯥꯍꯒꯤ ꯍꯨꯀꯨꯝ ꯅꯨꯃꯤꯠ 30ꯅꯤꯒꯤ ꯃꯇꯝ, ꯊꯥ ꯑꯃꯃꯨꯛꯀꯤ ꯃꯇꯝꯁꯤ ꯁꯃꯨꯟꯗꯔ ꯑꯁꯦ ꯂꯝꯕꯤꯁꯦ ꯀꯛꯉꯥꯎꯅꯈ꯭ꯔꯦ ꯅꯣꯡꯁꯤꯠꯅ꯫ ꯅꯨꯡꯁꯤꯠꯅ ꯑꯃꯗ ꯑꯃꯨꯛ ꯄꯨ, ꯑꯃꯗ ꯑꯃꯨꯛ ꯄꯨ, ꯀꯛꯉꯥꯎꯅꯗꯅ ꯃꯈꯣꯏꯒꯤ ꯃꯇꯝ ꯑꯁꯤ ꯂꯝꯕꯤ ꯑꯃꯁꯨꯡ ꯄꯟꯊꯨꯡꯗꯨ ꯈꯪꯗ꯭ꯔꯦꯕ꯫ ꯑꯗꯨ ꯊꯥ ꯑꯃꯒꯤ ꯃꯨꯛꯀꯤ ꯆꯥꯡ ꯂꯩꯔꯕꯒꯤ ꯃꯇꯨꯡꯗ ꯑꯜꯂꯥꯍꯒꯤ ꯍꯨꯀꯨꯝ ꯅꯨꯡꯁꯤꯠ ꯑꯁꯤꯅ ꯃꯍꯥꯛꯉꯣꯟꯗ ꯂꯝꯕꯤꯗꯨ ꯈꯔ ꯆꯨꯝꯃꯛꯑꯒ ꯎꯔꯛꯑꯦ꯫ ꯎꯔꯛꯄ ꯃꯇꯝꯗ ꯖꯪꯒꯜ ꯃꯁꯔꯤꯛ ꯍꯥꯏꯇꯥꯔꯦ, ꯅꯨꯃꯤꯠ ꯆꯪꯐꯝꯂꯣꯝꯒꯤ ꯂꯝꯕꯤꯁꯤꯒꯤ ꯃꯥꯏꯀꯩꯁꯤꯗ ꯃꯐꯝ ꯑꯃ, ꯖꯪꯒꯜ ꯑꯃ ꯎꯔꯛꯏ꯫ ꯃꯗꯨꯒꯤ ꯖꯪꯒꯜ ꯑꯗꯨꯗ ꯃꯈꯣꯏꯅ ꯍꯤ ꯃꯆꯥ ꯃꯆꯥꯁꯤꯡ ꯇꯣꯡꯉꯒ ꯃꯈꯣꯏꯅ ꯂꯥꯛꯑꯦ꯫ ꯑꯗꯨꯒ ꯖꯪꯒꯜ ꯑꯗꯨꯗ ꯁꯨꯝ ꯈꯔ ꯆꯠꯂꯦ꯫ ꯆꯠꯄ ꯃꯇꯝꯗ ꯃꯐꯝ ꯑꯗꯨꯗ ꯑꯗꯨꯒꯨꯝꯕ ꯑꯆꯧꯕ ꯃꯁꯥ ꯄꯨꯝꯅꯃꯛꯁꯤ ꯃꯁꯝ ꯍꯧꯕ ꯑꯃꯁꯨꯡ ꯃꯃꯤꯠ ꯌꯥꯝꯅ ꯁꯦꯡꯅ ꯎꯗꯕ, ꯕꯣꯗꯤꯁꯤꯡ ꯑꯁꯤ ꯕꯣꯗꯤ ꯑꯣꯏꯅ ꯁꯦꯡꯅ ꯎꯗꯕ ꯑꯆꯧꯕ ꯁꯥꯒꯨꯝꯕꯒꯤ ꯁꯛꯇꯝ ꯑꯃ ꯃꯈꯣꯏꯅ ꯎꯕ ꯐꯪꯉꯦꯕ꯫ ꯍꯧꯖꯤꯛꯀꯤ ꯇꯃꯤꯝ ꯗꯥꯔꯤ ꯑꯃꯁꯨꯡ ꯑꯇꯣꯞꯄ ꯃꯤꯑꯣꯏ ꯁꯥꯊꯤꯁꯤꯡ, ꯁꯍꯥꯕꯥꯁꯤꯡ ꯑꯗꯨꯅ ꯃꯇꯝ ꯑꯗꯨꯗ ꯃꯍꯥꯛꯀꯤ ꯁꯥ ꯑꯗꯨ ꯎꯕ ꯃꯇꯝꯗ ꯃꯣꯏꯅ ꯀꯤꯔꯦ꯫ ꯀꯤꯔꯒ ꯍꯪꯉꯤ, ꯀꯔꯤ ꯍꯥꯏꯅ, "ꯅꯪ ꯀꯅꯥꯅꯣ? ꯏꯃꯩ, ꯀꯌꯥꯝ ꯌꯥꯝꯅ ꯅꯪꯅ ꯄꯨꯟꯁꯤꯅ ꯑꯃꯨꯛ ꯐꯥꯎꯕ ꯎꯗ꯭ꯔꯤ, ꯅꯪꯒꯨꯝꯕ, ꯅꯪꯅ ꯆꯥꯎꯕ, ꯅꯪꯒꯤ ꯁꯛꯇꯝ, ꯅꯪꯒꯤ ꯃꯑꯣꯡ ꯃꯇꯧ, ꯅꯪꯒꯤ ꯅꯁꯥ, ꯅꯪ ꯀꯅꯥꯅꯣ?" ꯍꯥꯏꯕ ꯃꯇꯝꯗ, "ꯑꯩꯒꯤ ꯃꯃꯤꯡ ꯖꯁꯥꯁꯥ ꯀꯧꯏ, ꯍꯥꯏꯕꯗꯤ ꯑꯩꯁꯤ ꯑꯗꯨꯒꯨꯝꯕ ꯗꯖꯥꯟ ꯑꯗꯨꯒꯤ ꯖꯥꯁꯨꯁꯤ ꯇꯧꯅꯤꯡꯉꯥꯏꯒꯤꯗꯃꯛꯇ ꯊꯝꯕ ꯑꯗꯨꯒꯨꯝꯂꯕ CID ꯑꯃꯅꯤ" ꯍꯥꯏꯅ ꯃꯍꯥꯛꯅ ꯈꯨꯝꯂꯛꯏ꯫ ꯃꯇꯝ ꯑꯗꯨꯗ ꯃꯍꯥꯛꯉꯣꯟꯗ ꯂꯝꯕꯤ ꯇꯥꯛꯄ ꯃꯇꯝꯗ, "ꯅꯈꯣꯏ ꯑꯩꯒꯤ ꯃꯔꯝꯗ ꯈꯪꯕꯗꯨꯗꯤ ꯑꯔꯥꯏꯕꯅꯤ, ꯂꯦꯀꯤꯟ ꯅꯈꯣꯏꯕꯨ ꯁꯤꯗꯒꯤ ꯈꯤꯇꯪ ꯆꯠꯂꯒ ꯃꯐꯝ ꯑꯃ ꯂꯩꯕꯅꯤ, ꯃꯐꯝꯗꯨꯗ ꯃꯤ ꯑꯃ ꯂꯩꯕꯅꯤ, ꯃꯍꯥꯛ ꯑꯗꯨ ꯅꯈꯣꯏ ꯉꯥꯏꯔꯤꯕꯅꯤ, ꯑꯗꯨꯒ ꯅꯈꯣꯏ ꯃꯍꯥꯛꯀꯤ ꯃꯅꯥꯛꯇ ꯆꯠꯂꯨ" ꯁꯤꯅꯤ ꯍꯥꯏꯁꯦ꯫ ꯍꯧꯖꯤꯛꯀꯤ ꯇꯃꯤꯝ ꯗꯥꯔꯤ ꯑꯃꯁꯨꯡ ꯃꯥꯒꯤ ꯁꯥꯊꯤꯁꯤꯡ ꯑꯗꯨꯅ ꯀꯤꯔꯞ ꯀꯤꯔꯞ ꯇꯧꯔꯒ ꯀꯅꯥꯕꯨ ꯑꯣꯏꯔꯤꯕꯖꯥꯠꯅꯣ ꯍꯥꯏꯅ ꯈꯜꯂꯒ ꯆꯠꯂꯦ꯫ ꯆꯠꯂꯒ ꯃꯐꯝꯗꯨ ꯈꯤꯇꯪ ꯆꯠꯂꯕ ꯃꯐꯝꯗ ꯌꯨꯝꯒꯨꯝꯕ ꯃꯐꯝ ꯑꯃ ꯂꯩꯔꯝꯃꯤ꯫ ꯑꯗꯨꯒꯤ ꯃꯐꯝ ꯑꯗꯨꯗ ꯑꯩꯈꯣꯏꯒꯤ ꯃꯐꯝ ꯑꯗꯨꯗ ꯌꯣꯠꯂꯤ ꯈꯣꯠꯂꯤ ꯑꯁꯤꯅ ꯃꯈꯨꯠ ꯃꯈꯣꯡ ꯂꯣꯏꯅꯃꯛꯁꯤ ꯌꯣꯠꯂꯤ ꯈꯣꯠꯂꯤ ꯑꯗꯨꯅ ꯄꯨꯜꯂꯦꯗꯅ, ꯄꯨꯜꯂꯒ, ꯀꯨꯜꯂꯒ, ꯀꯨꯜꯂꯞ ꯇꯧꯔꯒ ꯃꯁꯥꯁꯤꯡ ꯑꯗꯨ ꯂꯣꯏꯅ ꯄꯨꯟꯁꯤꯜꯂꯒ ꯂꯩꯕ ꯍꯥꯏꯁꯤ ꯎꯔꯦꯕ꯫ ꯃꯁꯥ ꯃꯁꯨ ꯌꯥꯝꯅ ꯆꯥꯎꯕ, ꯃꯄꯥꯡꯒꯜ ꯂꯩꯕ, ꯄꯋꯥꯔ ꯂꯩꯕ, ꯌꯣꯠꯂꯤꯁꯤꯅ ꯄꯨꯟꯁꯤꯜꯂꯒ ꯂꯩꯕ ꯑꯁꯤ ꯇꯃꯤꯝꯗꯥꯔꯤ ꯑꯃꯁꯨꯡ ꯃꯈꯣꯏꯒꯤ ꯁꯥꯊꯤꯁꯤꯡ ꯑꯗꯨꯅ ꯎꯔꯦꯕ꯫ ꯎꯕ ꯃꯇꯝꯗ ꯀꯤꯔꯦꯅꯦ꯫ ꯀꯃꯥꯏꯅ ꯀꯤꯔꯣꯏ? ꯑꯗꯨꯛ ꯌꯥꯝ ꯆꯥꯎ ꯁꯥꯡꯕ ꯑꯐꯕ ꯃꯤꯁꯤꯡ ꯑꯗꯨꯅ ꯀꯤꯔꯒ ꯌꯣꯠꯂꯤ ꯈꯣꯠꯂꯤ ꯑꯗꯨꯅ ꯖꯪꯒꯜ ꯀꯅꯥꯁꯨ ꯂꯩꯇꯕ ꯃꯐꯝ ꯑꯗꯨꯗ ꯂꯩꯕ ꯑꯗꯨꯗ ꯀꯤꯔꯦ꯫ ꯀꯤꯕ ꯃꯇꯝ ꯑꯗꯨꯗ ꯇꯃꯤꯝꯗꯥꯔꯤ ꯑꯃꯁꯨꯡ ꯃꯤꯑꯣꯏꯁꯤꯡ ꯑꯗꯨꯗ ꯇꯨꯃꯤꯟꯅ ꯂꯩꯕ ꯑꯗꯨꯗ ꯉꯁꯥꯏꯒꯤ ꯌꯣꯠꯂꯤ ꯈꯣꯠꯂꯤ ꯄꯨꯜꯂꯒ ꯂꯩꯔꯤꯕ ꯃꯤ ꯑꯗꯨꯅ, ꯃꯍꯥꯛ ꯑꯗꯨꯅ ꯍꯥꯏꯔꯛꯏ ꯀꯔꯤꯅ, "ꯅꯈꯣꯏ ꯀꯅꯥꯅꯣ? ꯀꯔꯝꯅ ꯁꯤꯗ ꯌꯧꯔꯛꯄꯅꯣ?" ꯍꯥꯏꯕ ꯃꯇꯝꯗ, "ꯑꯩꯈꯣꯏꯁꯤ ꯖꯪꯒꯜꯗ, ꯁꯃꯨꯗ꯭ꯔꯗ ꯉꯥ ꯐꯥꯕ ꯀꯥꯡꯕꯨꯁꯤꯡꯅꯤ, ꯁꯃꯨꯗ꯭ꯔꯗ ꯍꯤ ꯇꯣꯡꯉꯒ ꯂꯥꯛꯄ ꯃꯇꯝꯗ ꯑꯩꯈꯣꯏꯒꯤ ꯍꯤꯗꯨ ꯏꯔꯥꯛꯅꯈꯤꯗꯅ ꯅꯨꯃꯤꯠ ꯀꯌꯥꯅꯤ ꯂꯝꯕꯤ ꯀꯛꯉꯥꯎꯅꯗꯅ ꯂꯩꯔꯕꯒꯤ ꯃꯇꯨꯡꯗ ꯃꯁꯤꯒꯤ ꯖꯪꯒꯜ ꯃꯐꯝ ꯑꯁꯤ ꯐꯪꯉꯛꯄ ꯃꯇꯝꯗ ꯑꯩꯈꯣꯏꯅ ꯍꯤꯅꯥꯎ ꯃꯆꯥ ꯃꯆꯥ ꯇꯣꯡꯉꯛꯑꯒ ꯑꯩꯈꯣꯏ ꯃꯐꯝꯁꯤꯗ ꯂꯝꯕꯤ ꯊꯤꯕ ꯑꯣꯏꯅ ꯂꯥꯛꯄ ꯃꯇꯝꯗ ꯑꯁꯤꯗ ꯑꯗꯨꯝꯂꯕ ꯁꯥꯒꯨꯝꯅ ꯑꯆꯧꯕ ꯃꯁꯝ ꯍꯧꯕ ꯃꯤ ꯑꯃ ꯊꯦꯡꯅꯩ꯫ ꯃꯍꯥꯛꯅ ꯊꯦꯡꯅꯕ ꯃꯇꯝꯗ ꯁꯤꯗ ꯅꯍꯥꯛ ꯂꯩꯕꯅꯤ, ꯃꯥꯒꯤ ꯃꯅꯥꯛꯇ ꯆꯠꯂꯨ ꯑꯗꯨꯒ ꯋꯥꯔꯤ ꯁꯥꯟꯅꯔꯨꯆꯣ ꯍꯥꯏꯅ ꯂꯥꯛꯑꯒ ꯑꯩꯅ ꯂꯥꯛꯄꯅꯤ ꯍꯥꯏꯕ ꯃꯇꯝꯗ, ꯑꯗꯨ ꯊꯦꯡꯅꯔꯝꯃꯤꯕ ꯑꯆꯧꯕ ꯃꯤ ꯑꯁꯤꯅ ꯀꯅꯥꯅꯣ ꯍꯥꯏꯅ ꯍꯪꯉꯦꯕ꯫ ꯃꯇꯝ ꯑꯗꯨꯗ ꯍꯧꯖꯤꯛꯀꯤ ꯅꯨꯄꯥ ꯌꯣꯠꯂꯤ ꯈꯣꯠꯂꯤ ꯄꯨꯜꯂꯤꯕ ꯅꯨꯄꯥ ꯑꯗꯨꯅ ꯍꯥꯏꯔꯛꯏ ꯀꯔꯤ ꯍꯥꯏꯅ? ꯍꯧꯖꯤꯛ ꯅꯈꯣꯏꯒ ꯊꯦꯡꯅꯔꯤꯕ ꯑꯗꯨ ꯑꯩꯒꯤ ꯖꯥꯁꯨꯁꯤ ꯇꯧꯕ ꯃꯤꯅꯤ, ꯍꯥꯏꯕꯗꯤ ꯑꯩꯒꯤ CID ꯑꯣꯏꯅ ꯃꯍꯥꯛꯅ ꯊꯝꯕꯅꯤ ꯍꯥꯏꯅ ꯍꯥꯏꯌꯦꯕ꯫ ꯕꯔꯍꯥꯟ ꯑꯁꯨꯝꯅ ꯋꯥꯔꯤ ꯁꯥꯟꯅꯔꯦ꯫ ꯁꯥꯟꯅꯔꯕꯒꯤ ꯃꯇꯨꯡꯗ ꯃꯈꯣꯏꯅ ꯍꯥꯏꯔꯛꯏ, "ꯐꯔꯦ, ꯅꯈꯣꯏ ꯀꯗꯥꯏꯗꯒꯤ ꯂꯥꯛꯄꯅꯣ?" ꯍꯥꯏꯅ ꯍꯪꯉꯤ ꯌꯣꯠꯂꯤ ꯈꯣꯠꯂꯤ ꯄꯨꯜꯂꯤꯕ ꯅꯨꯄꯥ ꯑꯗꯨꯅ꯫ ꯃꯥ ꯍꯥꯏ, "ꯑꯩꯈꯣꯏꯁꯦ ꯑꯔꯕꯇꯒꯤ ꯂꯥꯛꯄꯅꯤ, ꯑꯔꯕ ꯍꯥꯏꯔꯤꯕ ꯃꯐꯝ ꯑꯗꯨꯗ ꯂꯩꯕ ꯃꯤꯅꯤ" ꯍꯥꯏꯅ ꯍꯥꯏ꯫ "ꯑꯠꯆꯥ, ꯅꯈꯣꯏ ꯑꯔꯕꯇꯒꯤ? ꯐꯔꯦ, ꯑꯗꯨ ꯑꯣꯏꯇꯥꯔꯒꯗꯤ ꯑꯩꯅ ꯅꯈꯣꯏꯗ ꯀꯣꯏꯁꯟ ꯑꯍꯨꯝ ꯍꯪꯉꯒꯅꯤ, ꯃꯁꯤ ꯀꯣꯏꯁꯟ ꯑꯍꯨꯝ ꯑꯁꯤ ꯅꯈꯣꯏ ꯄꯥꯎꯈꯨꯝ ꯄꯤꯌꯨ" ꯁꯤꯅꯤ ꯍꯥꯏꯁꯦ꯫ ꯍꯧꯖꯤꯛꯀꯤ ꯅꯨꯄꯥ ꯑꯗꯨꯅ ꯍꯥꯏꯔꯛꯏ ꯀꯔꯤ ꯍꯥꯏꯅ? ꯑꯍꯥꯟꯕ ꯀꯣꯏꯁꯟꯗ ꯃꯍꯥꯛꯅ ꯍꯪꯉꯛꯏ ꯀꯔꯤꯅ, "ꯕꯩꯁꯥꯟ ꯍꯥꯏꯔꯤꯕ ꯂꯝ ꯑꯗꯨ, ꯑꯗꯨꯗ ꯍꯧꯔꯤꯕ ꯎꯄꯥꯝꯕꯤꯁꯤꯡ ꯑꯗꯨ ꯀꯔꯝ ꯇꯧꯔꯕꯅꯣ?" ꯍꯥꯏꯅ ꯍꯪꯉꯤ ꯑꯍꯥꯟꯕ ꯀꯣꯏꯁꯟꯗ꯫ ꯎꯄꯥꯝꯕꯤ ꯍꯥꯏꯕꯗꯤ ꯃꯇꯝ ꯑꯗꯨꯒꯤ ꯎꯄꯥꯝꯕꯤ ꯑꯗꯨ ꯎꯍꯩ ꯑꯗꯨꯛꯀꯤ ꯃꯇꯤꯛ ꯄꯥꯝꯕꯤ, ꯈꯖꯨꯔꯁꯤꯡ ꯑꯁꯤ ꯃꯔꯝ ꯆꯥꯅ ꯑꯩꯈꯣꯏꯒꯤ ꯑꯗꯨꯛꯀꯤ ꯃꯇꯤꯛ ꯌꯥꯝꯅ ꯐꯕ ꯎꯄꯥꯟ ꯉꯥꯛꯇꯅꯦꯕ꯫ ꯑꯗꯨꯗ ꯍꯪꯕ ꯃꯇꯝꯗ ꯈꯨꯝꯂꯛꯏ꯫ ꯗꯥꯔꯤꯒꯤ ꯁꯥꯊꯤꯁꯤꯡ ꯑꯃꯁꯨꯡ ꯇꯃꯤꯝꯗꯥꯔꯤꯁꯤ ꯑꯗꯨ ꯀꯤꯔꯞ ꯀꯤꯔꯞ ꯇꯧꯔꯒ ꯃꯗꯨꯒꯤ ꯃꯐꯝ ꯑꯗꯨꯒꯤ ꯕꯩꯁꯥꯟ ꯍꯥꯏꯔꯤꯕ ꯂꯝ ꯑꯗꯨꯗ ꯍꯧꯔꯤꯕ ꯈꯖꯨꯔꯁꯤꯡ ꯑꯗꯨꯗꯤ ꯑꯗꯨꯛꯀꯤ ꯃꯇꯤꯛ ꯉꯝꯈꯩ ꯂꯩꯇꯕ ꯃꯈꯣꯏ ꯃꯔꯝ ꯆꯥꯅ ꯆꯥꯅ ꯄꯥꯜꯂꯤ, ꯍꯧꯖꯤꯛꯁꯨ ꯑꯗꯨꯃꯛ ꯄꯥꯜꯂꯤꯅ ꯍꯥꯏ꯫ ꯑꯠꯆꯥ, ꯃꯇꯝ ꯑꯗꯨꯗ ꯅꯨꯄꯥ ꯖꯣꯠꯂꯤ ꯀꯣꯠꯂꯤ ꯄꯨꯜꯂꯤꯕ ꯑꯗꯨꯅ ꯍꯥꯏꯔꯛꯏ ꯀꯔꯤꯅ, ꯃꯇꯝ ꯀꯨꯏꯗ꯭ꯔꯕꯅꯤ, ꯃꯗꯨꯗ ꯄꯥꯜꯂꯤꯕ ꯈꯨꯔꯃꯥꯁꯤꯡ ꯑꯗꯣ ꯁꯣꯏꯗꯅ ꯏꯀꯨꯏ ꯀꯨꯏꯗꯅ ꯂꯣꯏꯔꯛꯑꯒꯅꯤ, ꯃꯇꯝꯗꯨ ꯀꯨꯏꯔꯛꯇ꯭ꯔꯕꯅꯤ ꯍꯥꯏꯅ ꯃꯍꯥꯛꯅ ꯍꯥꯏꯔꯛꯏ꯫ ꯃꯍꯥꯛ ꯑꯗꯨꯒꯤ ꯃꯇꯨꯡꯗ ꯑꯃꯨꯛꯀ ꯑꯅꯤꯁꯨꯕ ꯀꯣꯏꯁꯟ ꯍꯪꯉꯛꯏ, ꯕꯍꯦꯔꯥꯌꯦ ꯇꯤꯕꯔꯤꯌꯥꯒꯤ ꯃꯔꯝꯗ ꯍꯥꯏꯔꯛꯎ ꯍꯥꯏꯅ꯫ ꯕꯦꯍꯔꯥꯌꯦ ꯇꯤꯕꯔꯤꯌꯥ ꯍꯥꯏꯕꯗꯤ ꯃꯨꯜꯀꯦ ꯁꯥꯝ ꯍꯥꯏꯔꯤꯕ ꯂꯝ ꯑꯁꯤꯒꯤ ꯃꯐꯝ ꯑꯗꯨꯗ ꯂꯩꯕ ꯈꯨꯡꯒꯪ ꯑꯃꯒꯤ ꯃꯃꯤꯡꯅꯤ꯫ ꯃꯗꯨꯒꯤ ꯃꯐꯝ ꯑꯗꯨꯗ ꯑꯩꯈꯣꯏꯒꯤ ꯏꯄꯥꯛ, ꯑꯩꯈꯣꯏꯒꯤ ꯇꯨꯔꯦꯟꯒꯨꯝꯕ ꯁꯃꯨꯗ꯭ꯔꯒꯨꯝꯅ ꯑꯄꯤꯛꯄ ꯏꯁꯤꯡ ꯑꯃ ꯂꯩ꯫ ꯃꯗꯨ ꯍꯧꯖꯤꯛ ꯍꯧꯖꯤꯛ ꯐꯂꯁꯇꯤꯟ ꯑꯃꯁꯨꯡ ꯏꯖꯔꯦꯜꯒꯤꯗꯃꯛꯇ ꯃꯗꯨꯗꯒꯤ ꯂꯧꯔꯒ ꯀꯥꯟꯅꯕ ꯌꯥꯝꯅ ꯑꯣꯏꯔꯤꯕ ꯃꯐꯝ ꯑꯃꯅꯦꯕ꯫ ꯑꯗꯨꯒꯤ ꯏꯁꯤꯡꯒꯤ ꯏꯄꯥꯛ ꯑꯗꯣ, ꯃꯗꯨꯗꯨꯒꯤ ꯃꯔꯝꯗ ꯑꯩꯉꯣꯟꯗ ꯍꯥꯏꯔꯛꯎ, ꯃꯗꯨ ꯏꯁꯤꯡꯗꯨ ꯀꯪꯈ꯭ꯔꯕ꯭ꯔꯥ, ꯍꯧꯖꯤꯛꯁꯨ ꯏꯁꯤꯡ ꯂꯩꯔꯤꯕ꯭ꯔꯥ ꯍꯥꯏꯅ꯫ ꯃꯇꯝ ꯑꯗꯨꯗ ꯇꯃꯤꯝꯗꯥꯔꯤꯒꯤ ꯑꯃꯁꯨꯡ ꯃꯣꯏ ꯁꯥꯊꯤꯁꯤꯡ ꯑꯗꯨꯅ ꯍꯥꯏꯔꯛꯏ, ꯃꯗꯨꯒꯤ ꯏꯁꯤꯡ ꯑꯗꯨ ꯀꯪꯗꯦ, ꯍꯧꯖꯤꯛꯁꯨ ꯌꯥꯝꯅ ꯊꯟꯅ ꯌꯥꯝꯅ ꯂꯩꯔꯤ ꯍꯥꯏꯅ ꯍꯥꯏ꯫ ꯑꯗꯨꯒꯤ ꯃꯇꯨꯡꯗ ꯍꯧꯖꯤꯛꯀꯤ ꯌꯣꯠ ꯄꯨꯜꯂꯤꯕ ꯑꯗꯨꯅ ꯍꯥꯏꯔꯛꯏ, ꯃꯗꯨꯒꯤ ꯏꯁꯤꯡ ꯑꯗꯨꯁꯨ ꯀꯨꯏꯗ꯭ꯔꯕꯅꯤ, ꯁꯣꯏꯗꯅ ꯏꯀꯪ ꯀꯪꯉꯛꯑꯗꯕꯅꯤ, ꯏꯀꯪ ꯑꯣꯜꯂꯗꯕꯅꯤ ꯍꯥꯏꯅ꯫ ꯑꯍꯨꯝꯁꯨꯕ ꯀꯣꯏꯁꯟꯗ ꯑꯃꯨꯛꯀ ꯃꯍꯥꯛꯅ ꯍꯪꯉꯛꯏ ꯀꯔꯤ ꯍꯥꯏꯅ, ꯁꯥꯝꯒꯤ ꯃꯥꯏꯀꯩꯗ ꯂꯩꯕ ꯑꯗꯨꯒꯨꯝꯂꯕ ꯖꯣꯒꯣꯔ ꯍꯥꯏꯅ, ꯖꯣꯒꯣꯔ ꯍꯥꯏꯔꯤꯕ ꯏꯐꯨꯠ ꯑꯗꯨꯒꯤ ꯃꯇꯥꯡꯗ ꯍꯥꯏꯔꯛꯎ ꯁꯤꯅꯤ ꯍꯥꯏꯁꯦ꯫ ꯏꯐꯨꯠ ꯑꯗꯨ ꯌꯥꯝꯅ ꯃꯔꯥꯡ ꯀꯥꯏꯕ ꯑꯆꯧꯕ ꯏꯐꯨꯠ ꯑꯃꯅꯦꯕ꯫ ꯁꯤꯁꯨ ꯃꯨꯜꯀꯦ ꯁꯥꯝꯒꯤ ꯃꯥꯏꯀꯩꯗ ꯂꯩꯕ, ꯁꯥꯝ ꯍꯥꯏꯁꯦ ꯐꯂꯁꯇꯤꯟ, ꯌꯦꯔꯨꯁꯂꯝ, ꯃꯣꯏꯁꯤꯡ ꯑꯁꯤꯒꯤ ꯃꯥꯏꯀꯩꯗ ꯂꯩꯕ ꯑꯗꯨꯕꯨ ꯁꯥꯝ ꯀꯧꯏꯀꯣ꯫ ꯑꯗꯨꯒꯤ ꯃꯥꯏꯀꯩꯗ ꯂꯩꯕ ꯍꯧꯖꯤꯛ ꯖꯣꯒꯣꯔ ꯍꯥꯏꯔꯤꯕ ꯏꯐꯨꯠ ꯑꯗꯨꯒꯤ ꯃꯇꯥꯡꯗ ꯀꯌꯥ ꯃꯍꯥꯛ ꯑꯗꯨ ꯀꯪꯈ꯭ꯔꯕ꯭ꯔꯥ, ꯍꯧꯖꯤꯛꯁꯨ ꯏꯐꯨꯠ ꯂꯥꯛꯏꯕ꯭ꯔꯥ, ꯑꯗꯨꯒ ꯃꯈꯣꯏꯒꯤ ꯈꯨꯡꯒꯪꯒꯤ ꯃꯤꯑꯣꯏꯁꯤꯡ ꯑꯗꯨꯅ ꯏꯐꯨꯠ ꯑꯗꯨꯒꯤ ꯃꯔꯝꯗꯒꯤ ꯃꯈꯣꯏꯅ ꯀꯥꯟꯅꯕ ꯑꯣꯏꯔꯤꯕ꯭ꯔꯥ ꯍꯥꯏꯕꯗꯨ ꯍꯥꯏꯔꯛꯎ ꯁꯤꯅꯤ ꯍꯥꯏꯁꯦ꯫ ꯃꯇꯝ ꯑꯗꯨꯗ ꯇꯃꯤꯝꯗꯥꯔꯤ ꯁꯥꯊꯤꯁꯤꯡ ꯑꯗꯨꯅ, ꯍꯧꯖꯤꯛꯁꯨ ꯃꯗꯨꯒꯤ ꯏꯐꯨꯠ ꯑꯗꯨ ꯀꯪꯗꯦ, ꯑꯗꯨꯝ ꯏꯐꯨꯠꯇꯨ ꯂꯥꯛꯏ, ꯑꯗꯨꯒ ꯑꯗꯨꯒꯤ ꯃꯔꯝꯗꯒꯤ ꯃꯥꯒꯤ ꯈꯨꯡꯒꯪꯒꯤ ꯃꯤꯑꯣꯏꯁꯤꯡ ꯑꯗꯨꯅ ꯃꯗꯨꯒꯤ ꯏꯐꯨꯠ ꯑꯗꯣ ꯂꯥꯛꯄ ꯏꯁꯤꯡ ꯑꯗꯨꯗꯒꯤ ꯃꯈꯣꯏ ꯄꯨꯝꯅꯃꯛꯀꯤ ꯁꯤꯖꯤꯟꯅꯅꯕ ꯈꯦꯇꯤ ꯕꯥꯔꯤ ꯇꯧꯔꯒ ꯂꯧꯕꯨꯛꯇ ꯏꯁꯤꯡ, ꯏꯟꯁꯥꯡ ꯅꯥꯄꯤ ꯊꯥꯕ ꯄꯣꯠꯂꯝ ꯈꯨꯗꯤꯡꯃꯛ ꯑꯗꯨꯗꯒꯤ ꯂꯣꯏ ꯁꯤꯖꯤꯟꯅꯔꯤꯕꯅꯤ ꯍꯥꯏꯔꯦ꯫ ꯃꯇꯝ ꯑꯗꯨꯗ ꯖꯣꯠꯂꯤ ꯈꯣꯠꯂꯤ ꯄꯨꯜꯂꯤꯕ ꯅꯨꯄꯥ ꯑꯗꯨꯅ ꯍꯥꯏꯔꯛꯂꯝꯃꯤ, ꯃꯇꯝ ꯀꯨꯏꯗ꯭ꯔꯕꯅꯤ, ꯃꯗꯨꯒꯤ ꯏꯁꯤꯡ ꯑꯗꯨ ꯁꯣꯏꯗꯅ ꯀꯪꯒꯗꯕ ꯑꯁꯤꯅꯤ ꯍꯥꯏꯁꯦ꯫ ꯃꯗꯨꯒꯤ ꯃꯇꯨꯡꯗ ꯑꯃꯨꯛꯀ ꯃꯔꯤꯁꯨꯕ ꯀꯣꯏꯁꯟ ꯑꯃ ꯃꯍꯥꯛꯅ ꯍꯪꯉꯛꯏ, "ꯐꯔꯦ, ꯑꯗꯨ ꯑꯣꯏꯕ ꯇꯥꯔꯒꯗꯤ ꯅꯈꯣꯏ ꯅꯕꯤ ꯑꯗꯨꯒꯤ ꯃꯇꯥꯡꯗ ꯍꯥꯏꯔꯛꯎ꯫ ꯃꯛꯀꯥꯗ, ꯃꯗꯤꯅꯥꯗ ꯅꯕꯤ ꯑꯃ ꯂꯥꯛꯀꯅꯤ ꯍꯥꯏꯕ ꯑꯗꯨ ꯂꯥꯛꯈ꯭ꯔꯕ꯭ꯔꯥ?" ꯍꯥꯏꯅ ꯍꯪꯕ ꯃꯇꯝꯗ, "ꯍꯥ, ꯂꯥꯛꯑꯦ ꯃꯍꯥꯛ" ꯑꯅ ꯍꯥꯏꯔꯦ꯫ "ꯑꯠꯆꯥ, ꯑꯗꯨꯗꯤ ꯑꯗꯨꯒꯤ ꯃꯇꯥꯡꯗ ꯍꯥꯏꯔꯛꯎ" ꯍꯥꯏꯔꯦ꯫ ꯃꯇꯝ ꯑꯗꯨꯗ ꯇꯃꯤꯝ ꯗꯥꯔꯤ ꯑꯃꯁꯨꯡ ꯁꯥꯊꯤ ꯑꯇꯤꯡ ꯑꯗꯨꯅ ꯍꯥꯏꯔꯛꯏ ꯀꯔꯤꯅ, "ꯃꯍꯥꯛꯀꯤ ꯃꯃꯤꯡ ꯃꯨꯍꯝꯃꯗ ꯀꯧꯏ, ꯃꯍꯥꯛ ꯑꯁꯤ ꯃꯛꯀꯥꯗ ꯄꯣꯛꯄꯅꯤ, ꯑꯗꯨꯒ ꯃꯗꯤꯅꯥꯗ ꯃꯍꯥꯛ ꯍꯤꯖꯔꯠ ꯇꯧꯔꯒ ꯃꯗꯤꯅꯥꯗ ꯂꯩꯈꯤꯕꯅꯤ꯫ ꯑꯗꯨ ꯑꯣꯏꯕ ꯇꯥꯔꯒꯗꯤ, ꯍꯦ ꯇꯃꯤꯝ ꯗꯥꯔꯤ, ꯅꯈꯣꯏꯁꯦ ꯍꯥꯏꯌꯨ, ꯃꯨꯍꯝꯃꯗ ꯑꯗꯨꯒꯤ ꯃꯥꯃꯤꯂꯥꯗ ꯃꯈꯣꯏꯗ ꯑꯐꯕ ꯁꯨꯂꯨꯛ ꯃꯛꯀꯥꯒꯤ ꯃꯤꯑꯣꯏꯁꯤꯡꯅ ꯇꯧꯕ꯭ꯔꯥ? ꯃꯛꯀꯥꯒꯤ ꯃꯤ ꯈꯨꯗꯤꯡꯃꯛꯅ ꯃꯍꯥꯛꯀꯤ ꯃꯇꯨꯡ ꯏꯜꯂꯒ ꯆꯠꯄ꯭ꯔꯥ?" ꯍꯥꯏꯕ ꯃꯇꯝꯗ, ꯃꯛꯀꯥꯒꯤ ꯃꯤꯑꯣꯏ ꯄꯨꯝꯅꯃꯛꯅ ꯃꯈꯣꯏꯗ ꯂꯥꯟ ꯇꯧꯁꯤꯜꯂꯒ ꯑꯋꯥꯕ ꯄꯤꯔꯒ ꯃꯍꯥꯛ ꯃꯛꯀꯥꯗ ꯂꯩꯕ ꯉꯝꯗꯅ ꯃꯗꯤꯅꯥꯗ ꯍꯤꯖꯔꯠ ꯇꯧꯕꯅꯤ꯫ ꯑꯠꯆꯥ, ꯑꯔꯕꯀꯤ ꯃꯤꯑꯣꯏꯁꯤꯡ ꯑꯗꯨꯅ ꯃꯍꯥꯛꯀꯤ ꯃꯇꯨꯡ ꯄꯨꯔꯥ ꯂꯣꯏꯅꯃꯛꯅ ꯏꯟꯕ ꯇꯥꯔꯒꯗꯤ ꯃꯗꯨ ꯃꯈꯣꯏꯒꯤꯗꯃꯛꯇ ꯃꯔꯥꯏꯕꯛ ꯐꯕ ꯑꯣꯏꯒꯗꯕꯅꯤꯀꯣ, ꯏꯜꯍꯧꯗ꯭ꯔꯤꯕ ꯑꯗꯨ ꯑꯃꯥꯡꯕꯅꯤ ꯍꯥꯏꯅ ꯍꯧꯖꯤꯛꯀꯤ ꯌꯣꯠꯂꯤ ꯈꯣꯠꯂꯤ ꯄꯨꯜꯂꯤꯕ ꯃꯤ ꯑꯗꯨꯅ ꯍꯥꯏꯔꯛꯈꯤꯑꯕ꯫ ꯌꯣꯠꯂꯤ ꯈꯣꯠꯂꯤ ꯄꯨꯜꯂꯤꯕ ꯂꯩꯔꯤꯕ ꯃꯤꯑꯣꯏ ꯑꯗꯨ ꯀꯅꯥꯅꯣꯕ? ꯀꯅꯥꯅꯣꯕ ꯈꯪꯕ꯭ꯔꯥ? ꯃꯇꯝ ꯑꯗꯨ ꯇꯃꯤꯝ ꯗꯥꯔꯤ ꯑꯗꯨꯒ ꯃꯥꯒꯤ ꯁꯥꯊꯤꯁꯤꯡ ꯑꯗꯨꯅ ꯋꯥꯐꯝ ꯑꯁꯤ ꯂꯣꯏꯔꯦ꯫ ꯂꯣꯏꯔꯕꯒꯤ ꯃꯇꯨꯡꯗ ꯃꯍꯥꯛꯉꯣꯟꯗ ꯍꯪꯂꯛꯂꯝꯃꯤ, "ꯅꯍꯥꯛꯄꯨ ꯀꯅꯥꯅꯣ? ꯅꯪ ꯀꯅꯥꯅꯣ? ꯑꯃꯨꯛꯇꯁꯨ ꯎꯗ꯭ꯔꯤ ꯅꯍꯥꯛꯀꯨꯝꯕ ꯃꯤ, ꯅꯪꯒꯨꯝꯅ ꯌꯥꯝꯅ ꯁꯥꯊꯤꯕ, ꯁꯤꯒꯤ ꯃꯐꯝ ꯀꯅꯥꯁꯨ ꯂꯩꯇꯕ ꯃꯐꯝ ꯑꯁꯤꯗ ꯅꯪ ꯀꯔꯝ ꯇꯧꯔꯒ ꯂꯩꯔꯤꯕꯅꯣ?" ꯍꯥꯏꯅ ꯃꯈꯣꯏꯅ ꯀꯤꯔꯞ ꯀꯤꯔꯞ ꯇꯧꯔꯒ ꯍꯪꯕ ꯃꯇꯝ ꯑꯗꯨꯗ ꯃꯍꯥꯛꯅ ꯍꯥꯏꯔꯛꯏ, "ꯅꯈꯣꯏ ꯑꯩ ꯀꯅꯥꯅꯣ ꯍꯥꯏꯕ ꯈꯪꯅꯤꯡꯉꯕ꯭ꯔꯥ? ꯐꯔꯦ, ꯅꯈꯣꯏꯅ ꯑꯩ ꯀꯅꯥꯅꯣ ꯍꯥꯏꯕ ꯈꯪꯅꯤꯡꯕ ꯇꯥꯔꯒꯗꯤ ꯈꯪꯉꯣ, ꯑꯩ ꯑꯁꯤ ꯀꯅꯥꯁꯨ ꯅꯠꯇꯦ, ꯑꯩ ꯑꯁꯤ ꯗꯖꯥꯜꯅꯤ" ꯍꯥꯏꯅ ꯍꯥꯏꯔꯛꯂꯝꯃꯦꯕ꯫ "ꯑꯩ ꯑꯁꯤ ꯗꯖꯥꯜꯅꯤ, ꯑꯜꯂꯥꯍꯅ ꯃꯐꯝ ꯑꯁꯤꯗ ꯑꯩꯕꯨ ꯄꯨꯟꯁꯤꯜꯂꯒ ꯊꯝꯃꯤꯕꯅꯤ꯫ ꯑꯩ ꯗꯨꯅꯤꯌꯥꯗ ꯊꯣꯛꯂꯛꯄꯒꯤ ꯃꯇꯝ ꯌꯧꯗ꯭ꯔꯤ, ꯏꯀꯨꯏ ꯀꯨꯏꯗꯅ ꯑꯩ ꯗꯨꯅꯤꯌꯥꯗ ꯊꯣꯛꯂꯛꯀꯅꯤ꯫ ꯃꯗꯨꯒ ꯑꯩꯅ ꯅꯨꯃꯤꯠ 40ꯅꯤ ꯗꯨꯅꯤꯌꯥꯗ ꯑꯩꯅ ꯄꯥꯜꯂꯒ ꯂꯩꯒꯅꯤ꯫ ꯅꯨꯃꯤꯠ 40ꯅꯤꯗꯨ ꯅꯣꯡꯃꯅ ꯆꯍꯤ ꯑꯃꯒ ꯃꯥꯟꯅꯒꯅꯤ, ꯑꯗꯨꯒ ꯅꯣꯡꯃꯅ ꯊꯥ ꯑꯃꯒ ꯃꯥꯟꯅꯒꯅꯤ, ꯅꯣꯡꯃꯅ ꯍꯞꯇꯥ ꯑꯃꯒ ꯃꯥꯟꯅꯒꯅꯤ꯫ ꯅꯨꯃꯤꯠ 40ꯅꯤꯁꯤ ꯊꯣꯛꯂꯛꯄ ꯃꯇꯝꯗ ꯑꯩꯕꯨ ꯗꯨꯅꯤꯌꯥ ꯃꯁꯥ ꯄꯨꯝꯅꯃꯛ ꯑꯁꯤꯕꯨ ꯂꯣꯏꯅ ꯊꯨꯡꯅ ꯀꯣꯏꯕ ꯉꯝꯍꯟꯒꯅꯤ, ꯑꯗꯨꯒ ꯑꯩꯅ ꯅꯤꯡꯊꯧ ꯑꯣꯏꯒꯅꯤ, ꯑꯩꯒꯤ ꯄꯋꯥꯔꯗ ꯂꯣꯏꯅ ꯄꯤꯒꯅꯤ꯫ ꯑꯗꯨꯅ ꯑꯩ ꯊꯣꯛꯂꯛꯀꯗꯕ ꯀꯨꯏꯗ꯭ꯔꯕꯅꯤ꯫ ꯁꯤꯋꯥꯏ ꯃꯐꯝ ꯑꯅꯤꯈꯛꯇꯪ ꯑꯩꯅ ꯆꯪꯕ ꯉꯝꯃꯣꯏ꯫ ꯃꯐꯝ ꯑꯅꯤ ꯑꯗꯨꯗꯤ ꯑꯃꯅ ꯃꯛꯀꯥ ꯁꯔꯤꯐꯇ ꯆꯪꯕ ꯉꯝꯃꯣꯏ, ꯑꯃꯅ ꯃꯗꯤꯅꯥ ꯇꯩꯌꯦꯕꯗ, ꯍꯥꯏꯕꯗꯤ ꯃꯛꯀꯥ ꯑꯃꯁꯨꯡ ꯑꯃꯁꯨꯡ ꯃꯗꯤꯅꯥ ꯑꯅꯤ ꯑꯁꯤꯗ ꯑꯩ ꯆꯪꯕ ꯉꯝꯃꯣꯏ꯫ ꯀꯔꯤꯒꯨꯝꯕ ꯑꯩꯅ ꯆꯪꯅꯉꯥꯏꯗꯃꯛꯇ ꯃꯗꯤꯅꯥ ꯑꯃꯁꯨꯡ ꯃꯛꯀꯥꯗ ꯆꯪꯅꯕ ꯍꯣꯠꯅꯔꯛꯄ ꯃꯇꯝꯗ ꯑꯜꯂꯥꯍꯒꯤ ꯐꯔꯤꯁꯇꯥ ꯂꯥꯛꯑꯒ ꯐꯔꯤꯁꯇꯥꯅ ꯒꯦꯠ ꯒꯦꯠꯁꯤꯡ ꯑꯗꯨ ꯐꯔꯤꯁꯇꯥ ꯑꯅꯤ ꯑꯅꯤꯅ ꯁꯪꯉꯒ ꯃꯍꯥꯛꯄꯨ ꯆꯪꯕ ꯉꯝꯃꯣꯏ꯫ ꯐꯔꯤꯁꯇꯥ ꯑꯗꯨꯅ ꯊꯥꯡ ꯄꯥꯏꯔꯒ ꯃꯍꯥꯛꯄꯨ ꯊꯠꯀꯅꯤ꯫ ꯕꯁ, ꯃꯐꯝ ꯑꯅꯤꯁꯤ ꯅꯠꯇꯕ ꯑꯇꯩ ꯗꯨꯅꯤꯌꯥꯒꯤ ꯃꯐꯝ ꯈꯨꯗꯤꯡꯃꯛꯇ ꯑꯩꯅ ꯂꯣꯏꯅꯃꯛ ꯆꯠꯂꯒ, ꯂꯣꯏꯅꯃꯛ ꯆꯠꯂꯒ ꯂꯣꯏꯅ ꯁꯐꯔ ꯇꯧꯒꯅꯤ ꯁꯤꯅꯤ ꯍꯥꯏꯁꯦ꯫ ꯑꯗꯨ ꯗꯖꯥꯟ ꯍꯥꯏꯔꯤꯕ ꯃꯤ ꯑꯁꯤ ꯊꯣꯛꯂꯛꯄ ꯃꯇꯝ ꯑꯗꯨꯗ ꯏꯇꯅꯥ ꯐꯁꯥꯗ ꯑꯣꯏꯒꯅꯤ꯫ ꯑꯜꯂꯥꯍꯒꯤ ꯅꯕꯤꯅ ꯍꯥꯏꯗꯣꯛꯄꯤꯔꯝꯃꯤ, ꯀꯔꯤꯒꯨꯝꯕ ꯅꯈꯣꯏꯒꯤ ꯅꯥꯛꯇ ꯗꯖꯥꯟ ꯍꯧꯖꯤꯛ ꯍꯧꯖꯤꯛ ꯀꯔꯤꯒꯨꯝꯕ ꯗꯖꯥꯟ ꯊꯣꯛꯄ ꯇꯥꯔꯒꯗꯤ ꯑꯩꯅ ꯃꯍꯥꯛꯀꯤ ꯃꯨꯀꯥꯕꯂꯥ ꯇꯧꯔꯒ ꯂꯥꯟꯊꯦꯡꯅꯒꯅꯤ, ꯅꯈꯣꯏ ꯀꯔꯤꯁꯨ ꯑꯋꯥꯕ ꯑꯣꯏꯍꯜꯂꯣꯏ꯫ ꯑꯗꯨꯒ ꯀꯔꯤꯒꯨꯝꯕ ꯑꯩ ꯂꯣꯏ ꯗꯨꯅꯤꯌꯥꯗꯒꯤ ꯍꯟꯈ꯭ꯔꯕ ꯃꯇꯨꯡꯗ ꯅꯈꯣꯏꯒꯤ ꯅꯅꯥꯛꯇ ꯗꯖꯥꯟ ꯍꯦꯛ ꯊꯣꯛꯂꯛꯄ ꯇꯥꯔꯒꯗꯤ ꯃꯍꯥꯛ ꯑꯗꯨꯅ ꯇꯧꯔꯛꯄ ꯙꯣꯀꯥ ꯑꯃꯁꯨꯡ ꯃꯥꯅ ꯍꯥꯏꯔꯛꯄ ꯋꯥꯐꯝꯁꯤꯡꯗ ꯅꯈꯣꯏ ꯊꯥꯖꯒꯅꯨ꯫ ꯃꯍꯥꯛꯀꯤ ꯁꯛꯇꯝ ꯑꯩ ꯅꯈꯣꯏꯗ ꯇꯥꯛꯑꯝꯒꯦ꯫ ꯃꯍꯥꯛ ꯃꯃꯤꯠ ꯑꯃꯈꯛꯇꯪ ꯄꯥꯟꯒꯅꯤ, ꯑꯗꯨꯒ ꯃꯍꯥꯛ ꯃꯁꯛ ꯊꯤꯒꯅꯤ, ꯃꯔꯝꯗꯤ ꯃꯍꯥꯛꯅ ꯊꯣꯛꯂꯛꯑꯕ ꯃꯇꯝꯗ ꯑꯩ ꯑꯜꯂꯥꯍꯅꯤ, ꯑꯩ ꯃꯄꯨꯅꯤ ꯍꯥꯏꯌꯨ, ꯑꯩꯉꯣꯟꯗ ꯅꯈꯣꯏ ꯂꯥꯠꯀꯗꯕꯅꯤ ꯍꯥꯏꯅ ꯃꯥꯅ ꯍꯥꯏꯔꯛꯀꯅꯤ꯫ ꯃꯇꯝ ꯑꯗꯨ ꯅꯈꯣꯏ ꯌꯥꯕ ꯌꯥꯔꯣꯏ꯫ ꯃꯍꯥꯛ ꯃꯃꯤꯠ ꯑꯃꯈꯛ ꯄꯥꯟꯕ, ꯃꯃꯤꯠ ꯅꯥꯝꯃ ꯇꯥꯡꯕꯅꯤ꯫ ꯃꯍꯥꯛꯀꯤ ꯃꯃꯤꯠ ꯑꯗꯨꯒꯤ ꯃꯊꯛꯇꯒꯤ ꯂꯋꯥꯏ ꯑꯗꯨꯗ ꯆꯥꯎꯅ ꯏꯕ ꯎꯒꯅꯤ꯫ ꯀꯔꯤ ꯍꯥꯏꯅ? ꯀꯥꯐꯤꯔ ꯍꯥꯏꯅ ꯏꯕ ꯎꯒꯅꯤ꯫ ꯑꯗꯨꯅ ꯀꯥꯐꯤꯔ ꯍꯥꯏꯅ ꯎꯕ ꯏꯃꯥꯟ ꯋꯥꯂꯥ ꯈꯨꯗꯤꯡꯃꯛꯁꯤꯡꯅ ꯎꯕꯅ ꯃꯔꯝ ꯑꯣꯏꯔꯒ ꯃꯍꯥꯛꯀꯤ ꯃꯇꯨꯡ ꯏꯟꯕ ꯌꯥꯔꯣꯏ ꯁꯤꯅꯤ ꯍꯥꯏꯁꯦ꯫ ꯃꯔꯝꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝꯁꯤꯡꯗ ꯑꯁꯤꯒꯤ ꯗꯖꯥꯟꯁꯤꯒꯤ ꯃꯇꯥꯡꯗ ꯕꯌꯥꯟ ꯇꯧꯔꯒ ꯇꯃꯤꯝ ꯗꯥꯔꯤꯒꯤ ꯃꯁꯤ ꯍꯗꯤꯁ ꯄꯥꯛꯇ ꯌꯥꯎꯔꯕ ꯋꯥꯐꯝꯅꯦꯕ꯫ ꯑꯜꯂꯥꯍꯒꯤ ꯅꯕꯤꯅ ꯈꯨꯠ ꯕꯌꯥꯟ ꯇꯧꯔꯝꯕꯗ ꯁꯍꯥꯕꯥꯁꯤꯡꯅ ꯔꯤꯋꯥꯌꯠ ꯇꯧꯔꯒ ꯍꯥꯏꯔꯕ ꯋꯥꯐꯝꯅꯦꯕ, ꯀꯛꯄ ꯌꯥꯗ꯭ꯔꯦ꯫ ꯁꯤ ꯍꯗꯤꯁꯁꯤꯅ ꯇꯥꯛꯄꯗꯤ ꯀꯔꯤ? ꯗꯖꯥꯟ ꯍꯥꯏꯔꯤꯕ ꯃꯤꯑꯣꯏ ꯑꯁꯤ ꯁꯥꯊꯤꯈ꯭ꯔꯕ, ꯑꯜꯂꯥꯍꯅ ꯄꯋꯥꯔ ꯄꯤꯈ꯭ꯔꯕꯅꯤ꯫ ꯃꯍꯥꯛ ꯑꯜꯂꯥꯍꯅ ꯁꯦꯝꯗꯤ ꯁꯦꯝꯈ꯭ꯔꯦ, ꯇꯧꯕꯇꯕꯨ ꯀꯗꯥꯏ ꯃꯐꯝꯗ ꯂꯩꯔꯤꯕꯅꯣ ꯍꯥꯏꯕꯁꯤꯗꯤ ꯑꯩꯈꯣꯏꯅ ꯈꯪꯗꯦ꯫ ꯂꯦꯀꯤꯟ ꯁꯍꯥꯕꯥꯅ ꯊꯦꯡꯅꯔꯝꯕꯒꯤ ꯋꯥꯀꯤꯌꯥ ꯍꯗꯤꯁ ꯄꯥꯛꯇ ꯑꯜꯂꯥꯍꯒꯤ ꯅꯕꯤꯅ ꯕꯌꯥꯟ ꯇꯧꯔꯝꯃꯕꯅꯦꯕ꯫ ꯑꯗꯨꯒ ꯑꯜꯂꯥꯍꯅ ꯃꯍꯥꯛꯄꯨ ꯗꯨꯅꯤꯌꯥꯗ ꯊꯣꯛꯍꯜꯂꯛꯄꯒꯤ ꯃꯇꯝꯗꯨ ꯌꯧꯗ꯭ꯔꯤꯕꯒꯤ ꯊꯣꯛꯇꯕꯅꯤ, ꯂꯦꯀꯤꯟ ꯊꯣꯛꯍꯜꯂꯛꯄ ꯃꯇꯝꯗꯨ ꯌꯧꯔꯛꯄ ꯃꯇꯝ ꯑꯗꯨꯗ ꯑꯜꯂꯥꯍꯅ ꯃꯍꯥꯛꯄꯨ ꯄꯨꯊꯣꯔꯛꯑꯒ ꯑꯩꯈꯣꯏꯒꯤ ꯏꯔꯛꯇ ꯂꯥꯛꯍꯜꯂꯛꯀꯗꯧꯔꯝꯃꯦꯕ꯫ ꯑꯗꯨ ꯗꯖꯥꯟꯁꯤ ꯊꯣꯛꯂꯛꯑꯅꯤ꯫ ꯊꯣꯛꯂꯛꯄ ꯃꯇꯝ ꯑꯁꯤꯗ ꯅꯨꯃꯤꯠ 40ꯅꯤꯁꯤꯗ ꯃꯥꯅ ꯃꯥꯒꯤ ꯄꯋꯥꯔ ꯑꯃꯁꯨꯡ ꯃꯥꯅ ꯇꯣꯡꯒꯗꯕꯁꯤ ꯒꯙꯥ ꯇꯣꯡꯒꯅꯤ ꯍꯥꯏꯅ ꯑꯜꯂꯥꯍꯒꯤ ꯅꯕꯤꯅ ꯍꯥꯏꯕꯤꯔꯝꯃꯤ꯫ ꯃꯇꯝ ꯑꯗꯨꯒꯤ ꯋꯥꯍꯩ ꯑꯗꯨꯒꯤ ꯃꯇꯨꯡ ꯏꯟꯅ ꯒꯙꯥ ꯑꯣꯏꯒꯅꯤ ꯍꯥꯏꯕꯅꯤ꯫ ꯂꯦꯀꯤꯟ ꯍꯧꯖꯤꯛ ꯍꯧꯖꯤꯛꯀꯤ ꯃꯇꯨꯡ ꯏꯟꯅꯗꯤ ꯑꯜꯂꯥꯍꯒꯤ ꯅꯕꯤꯒꯤ ꯃꯇꯝꯗꯗꯤ ꯐ꯭ꯂꯥꯏꯠꯀꯤ ꯅꯠꯇ꯭ꯔꯒꯅ ꯖꯦꯠꯀꯤ ꯂꯩꯇꯕꯅꯤꯅ ꯃꯇꯝꯗꯨꯒꯤ ꯂꯦꯡꯒ꯭ꯋꯦꯖꯇꯨꯒꯤ ꯒ꯭ꯌꯥꯟ ꯇꯥꯅꯤꯡꯉꯥꯏꯒꯤꯗꯃꯛꯇ ꯒꯙꯥ ꯍꯥꯏꯅ ꯍꯥꯏꯕꯅꯤ꯫ ꯑꯗꯨꯕꯨ ꯍꯧꯖꯤꯛꯀꯤ ꯗꯖꯥꯜꯅ ꯂꯥꯛꯄ ꯃꯇꯝꯗꯗꯤ ꯁꯥꯏꯟꯁ ꯇꯦꯛꯅꯣꯂꯣꯖꯤ ꯑꯁꯃꯥꯟ ꯌꯧꯅ ꯄꯛꯅ ꯆꯥꯎꯈꯠꯂꯗꯕ ꯃꯇꯝꯅꯦꯕ꯫ ꯕꯍꯔꯍꯥꯜ ꯃꯥꯅ ꯖꯣ ꯚꯤ ꯇꯣꯡꯒꯗꯕ ꯑꯗꯨ ꯃꯍꯥꯛꯅ ꯆꯥꯍꯦ ꯐ꯭ꯂꯥꯏꯠ ꯑꯗꯨꯒꯤ ꯖꯔꯤꯌꯥ ꯑꯣꯏꯒꯦꯔꯥ ꯅꯠꯇ꯭ꯔꯒꯅ ꯒꯙꯥ ꯑꯣꯏꯒꯦꯔꯥ, ꯖꯣ ꯚꯤ ꯍꯣ ꯃꯥꯅ ꯇꯣꯡꯒꯗꯕ ꯒꯥꯔꯤ ꯑꯗꯨ ꯏꯇꯅꯥ ꯄꯋꯥꯔ ꯀꯟꯒꯅꯤ꯫ ꯃꯍꯥꯛꯀꯤ ꯇꯣꯡꯒꯗꯕ ꯒꯙꯥ ꯑꯁꯤꯒꯤ ꯃꯅꯥꯁꯦ ꯈꯨꯠꯁꯤ ꯁꯨꯝꯕ 50 50 ꯁꯥꯡꯒꯅꯤ ꯍꯥꯏꯕ, ꯌꯥꯝꯅ ꯆꯥꯎꯕ꯫ ꯑꯗꯨꯒ ꯃꯍꯥꯛꯀꯤ ꯃꯇꯨꯡꯗ ꯏꯟꯅꯒꯗꯕ ꯃꯤꯑꯣꯏꯁꯤꯡꯁꯦ ꯑꯌꯥꯝꯕꯅ ꯌꯍꯨꯗꯤꯒꯤ ꯃꯤꯑꯣꯏꯁꯤꯡ ꯑꯣꯏꯒꯅꯤ꯫ ꯃꯔꯝ ꯀꯔꯤꯒꯤꯗꯃꯛꯇ? ꯌꯍꯨꯗꯤ ꯍꯥꯏꯔꯤꯕ ꯃꯤꯑꯣꯏꯁꯤꯡ ꯑꯁꯤꯅ ꯑꯗꯨꯒꯨꯝꯂꯕ ꯗꯖꯥꯟ ꯑꯗꯨ ꯂꯥꯛꯈꯤꯒꯅꯤꯀꯣ ꯍꯥꯏꯅ ꯉꯥꯏꯔꯤꯕꯅꯤ꯫ ꯃꯈꯣꯏꯗꯤ ꯗꯖꯥꯟꯁꯦ ꯂꯥꯛꯄ ꯑꯁꯤ ꯂꯥꯛꯑꯗꯤ ꯐꯒꯅꯤꯀꯣ ꯍꯥꯏꯅ ꯈꯜꯂꯒ ꯉꯥꯏꯔꯒ ꯂꯩꯔꯤꯕꯅꯦꯕ꯫ ꯃꯔꯝ ꯀꯔꯤꯒꯤꯗꯃꯛꯇꯅꯣ ꯍꯥꯏꯕ ꯃꯇꯝꯗ, ꯗꯖꯥꯟꯁꯤ ꯃꯈꯣꯏꯒꯤꯗꯃꯛꯇꯗꯤ ꯌꯥꯝꯅ ꯑꯩꯈꯣꯏꯒꯤ ꯃꯀꯣꯛꯅꯤ ꯍꯥꯏꯅ ꯈꯜꯂꯤꯕꯅꯦꯕ꯫ ꯗꯖꯥꯟꯁꯤ ꯂꯥꯛꯑꯕꯒꯤ ꯃꯇꯨꯡꯗ ꯃꯈꯣꯏꯅ ꯗꯨꯅꯤꯌꯥ ꯃꯁꯥ ꯄꯨꯝꯅꯃꯛꯁꯤꯡ ꯑꯁꯤ ꯃꯈꯣꯏꯅ ꯀꯟꯇ꯭ꯔꯣꯜ ꯇꯧꯔꯗꯕꯅꯤ, ꯗꯖꯥꯟꯁꯤ ꯃꯈꯣꯏꯒꯤꯗꯤ ꯃꯁꯤꯅꯤ ꯍꯥꯏꯅ ꯈꯜꯂꯤꯕꯅꯦꯕ꯫ ꯍꯥꯂꯥꯡꯀꯤ ꯃꯈꯣꯏꯒꯤ ꯋꯥꯈꯜꯁꯤꯡ ꯑꯗꯨ ꯂꯣꯏꯅ ꯆꯌꯦꯠꯅꯕꯅꯤ꯫ ꯗꯖꯥꯜ ꯂꯥꯛꯑꯅꯤ, ꯂꯥꯛꯑꯕꯒꯤ ꯃꯇꯨꯡꯗ ꯃꯍꯥꯛ ꯑꯁꯤꯅ ꯀꯌꯥꯒꯤ ꯃꯇꯤꯛ ꯌꯥꯝꯅ ꯐꯤꯇꯅꯥ ꯄꯆꯥꯏꯔꯛꯀꯅꯤ ꯍꯥꯏꯕ ꯃꯇꯝꯗ, ꯑꯜꯂꯥꯍꯅ ꯃꯍꯥꯛꯉꯣꯟꯗ ꯄꯋꯥꯔ ꯄꯤꯒꯅꯤ꯫ ꯖꯟꯅꯠꯀꯤ ꯄꯋꯥꯔ, ꯖꯍꯟꯅꯝꯒꯤ ꯄꯋꯥꯔꯁꯤ ꯃꯍꯥꯛꯉꯣꯟꯗ ꯎꯍꯟꯕ ꯉꯝꯕꯒꯤ ꯁꯛꯇꯤꯁꯤ ꯑꯜꯂꯥꯍꯅ ꯃꯉꯣꯟꯗ ꯄꯤꯔꯅꯤ꯫ ꯄꯋꯥꯔꯁꯤ, ꯇꯦꯛꯅꯣꯂꯣꯖꯤꯁꯤꯅ ꯑꯁꯃꯥꯟ ꯌꯧꯅ ꯄꯥꯈꯠꯂꯛꯑꯃꯤꯅ ꯍꯧꯖꯤꯛ ꯑꯩꯈꯣꯏꯒꯤ ꯏꯔꯛꯇ ꯉꯝꯗꯕꯁꯤ ꯀꯔꯤꯅꯣ? ꯑꯩꯒꯤ ꯃꯤꯠꯀꯤ ꯃꯥꯡꯗ ꯑꯔꯥꯞꯄꯗ ꯂꯩꯕ ꯃꯤꯁꯤ ꯑꯩꯒ ꯗꯥꯏꯔꯦꯛ ꯍꯦꯛꯇ ꯎꯔꯒ ꯋꯥꯔꯤ ꯁꯥꯟꯅꯕ ꯉꯝꯗ꯭ꯔꯅꯦ? ꯍꯣꯏ, ꯁꯤ ꯉꯝꯃꯤ ꯂꯥꯏꯅ꯫ ꯑꯗꯣ ꯑꯗꯨꯛ ꯌꯥꯝ ꯆꯥꯎꯈꯠꯂ ꯂꯩ, ꯁꯤꯗꯒꯤꯁꯨ ꯍꯦꯟꯅ ꯆꯥꯎꯈꯠꯄ ꯂꯣꯏꯔꯛꯑꯕ ꯃꯇꯝꯗꯅꯦꯕ꯫ ꯑꯗꯨꯒꯤ ꯃꯇꯝ ꯑꯗꯨꯗꯤ ꯑꯗꯨꯒꯨꯝꯕ ꯗꯖꯥꯟ ꯑꯁꯤꯅ ꯇꯦꯛꯅꯣꯂꯣꯖꯤ ꯑꯁꯤꯒꯤ ꯁꯤꯖꯤꯟꯅꯔꯒ ꯃꯤꯑꯣꯏꯕꯁꯤꯒꯤ ꯃꯤꯠꯀꯤ ꯃꯥꯡꯗ ꯙꯣꯀꯥ ꯑꯣꯏꯅ ꯖꯟꯅꯠ ꯑꯃꯁꯨꯡ ꯖꯍꯟꯅꯝꯁꯤ ꯎꯍꯟꯒꯅꯦꯕ꯫ ꯒꯣꯌꯥꯀꯤ ꯑꯗꯨ ꯖꯟꯅꯠ ꯑꯃꯁꯨꯡ ꯖꯍꯟꯅꯝ ꯃꯥꯅ ꯁꯥꯕ ꯅꯠꯇꯦꯕ꯫ ꯑꯗꯨꯒ ꯗꯖꯥꯟ ꯂꯥꯛꯄ ꯃꯇꯝꯗ ꯗꯨꯅꯤꯌꯥꯁꯤ ꯅꯣꯡ ꯇꯥꯕꯁꯤ ꯑꯗꯨꯛꯀꯤ ꯃꯇꯤꯛ ꯀꯝ ꯑꯣꯏꯔꯅꯦꯕ꯫ ꯅꯣꯡꯒꯤ ꯊꯕꯛꯁꯤ ꯇꯥꯔꯛꯑꯔꯣꯏꯕ꯫ ꯃꯇꯝ ꯑꯗꯨꯗ ꯗꯖꯥꯟꯁꯤ ꯂꯥꯛꯑꯦ, ꯂꯥꯛꯑꯕꯒꯤ ꯃꯇꯨꯡꯗ ꯃꯤ ꯈꯨꯗꯤꯡꯃꯛꯀꯤ ꯃꯅꯥꯛꯇ ꯃꯥꯅ ꯀꯣꯏꯆꯠ ꯆꯠꯂꯒ ꯊꯤꯒꯅꯤ, "ꯅꯈꯣꯏ ꯑꯩ ꯃꯄꯨꯅꯤ ꯍꯥꯏꯌꯨ" ꯍꯥꯏꯅ ꯍꯥꯏꯒꯅꯤ꯫ ꯀꯅꯥ ꯀꯅꯥꯒꯨꯝꯕꯅ ꯃꯥ ꯃꯄꯨꯅꯤ ꯍꯥꯏꯅ ꯌꯥꯕ ꯃꯤꯑꯣꯏꯁꯤꯡ ꯑꯗꯨꯒꯤꯗꯃꯛꯇ, "ꯅꯪ ꯑꯩꯒꯤꯗꯃꯛꯇ ꯖꯟꯅꯠꯇ ꯊꯝꯃꯗꯕꯅꯤ, ꯑꯗꯨꯒ ꯅꯣꯡ ꯇꯥꯍꯜꯂꯛꯑꯒꯦ" ꯍꯥꯏꯔꯒ ꯃꯥꯅ ꯇꯦꯛꯅꯣꯂꯣꯖꯤꯁꯤ ꯍꯧꯖꯤꯛꯁꯨ ꯁꯥꯎꯗꯤꯗ ꯅꯠꯇ꯭ꯔꯒꯅ ꯄꯥꯀꯤꯁꯇꯥꯟꯗꯁꯨ ꯇꯧꯈ꯭ꯔꯕꯅꯤ꯫ ꯍꯧꯖꯤꯛ ꯍꯧꯖꯤꯛꯃꯛꯁꯨ ꯁꯥꯎꯗꯤꯗ ꯃꯣꯏꯒꯤ ꯐ꯭ꯂꯥꯏꯠꯅ ꯄꯥꯏꯈꯠꯂꯒ ꯃꯊꯛꯇ ꯅꯣꯡꯁꯤ ꯁꯨꯡꯉꯒ ꯅꯣꯡꯗꯨꯅ ꯖꯃꯤꯟ ꯇꯥꯍꯜꯂꯛꯄ ꯉꯝꯃꯦꯗꯅ꯫ ꯍꯣꯏ, ꯁꯤ ꯁꯤꯗꯒꯤꯁꯨ ꯍꯦꯟꯅ ꯆꯥꯎꯈꯠꯂꯛꯀꯗꯧꯔꯕ ꯃꯇꯝꯗ ꯗꯖꯥꯟꯁꯤꯅ ꯇꯦꯛꯅꯣꯂꯣꯖꯤ ꯑꯃꯁꯨꯡ ꯃꯥꯒꯤ ꯀꯣꯛ ꯑꯗꯨꯝ ꯁꯩꯇꯥꯟꯒꯤ ꯙꯣꯀꯥ ꯑꯗꯨꯅ ꯃꯔꯝ ꯑꯣꯏꯔꯒ ꯑꯁꯃꯥꯟꯗꯒꯤ ꯅꯣꯡꯁꯤ ꯃꯌꯥꯝ ꯑꯃ ꯇꯥꯍꯜꯂꯛꯑꯒ ꯃꯌꯥꯝꯁꯤꯡ ꯑꯁꯤꯅ ꯏꯟꯁꯥꯡ ꯅꯥꯄꯤ ꯍꯧꯗꯕꯗꯨ ꯏꯟꯁꯥꯡ ꯅꯪ ꯍꯧꯔꯣ ꯍꯥꯏꯅ ꯃꯥꯅ ꯍꯨꯀꯨꯝ ꯇꯧꯒꯅꯤ, ꯍꯧꯒꯠꯂꯛꯀꯅꯤ꯫ ꯑꯗꯨꯗꯗꯤ ꯕꯦꯋꯀꯨꯞ ꯑꯄꯪꯕ ꯀꯥꯡꯕꯨ ꯏꯃꯥꯟ ꯁꯣꯟꯕ ꯃꯤꯑꯣꯏꯁꯤꯡ ꯑꯗꯨꯅꯤ, ꯍꯥ, ꯃꯁꯤ ꯑꯁꯦꯡꯕ ꯃꯄꯨꯅꯤꯀꯣ ꯍꯥꯏꯅ ꯈꯜꯂꯒ ꯃꯍꯥꯛꯉꯣꯟꯗ ꯏꯃꯥꯟ ꯄꯨꯔꯛꯑꯒ ꯃꯍꯥꯛꯀꯤ ꯃꯇꯨꯡ ꯏꯟꯈꯤꯗꯧꯔꯕꯅꯦꯕ꯫ ꯃꯇꯝ ꯑꯗꯨ ꯑꯜꯂꯥꯍꯒꯤ ꯅꯕꯤꯅ ꯍꯥꯏꯕꯤꯔꯝꯃꯤ, ꯗꯖꯥꯟ ꯍꯥꯏꯕꯁꯤ ꯍꯦꯛ ꯊꯣꯛꯂꯛꯑꯦ ꯍꯥꯏꯕꯁꯤ ꯅꯈꯣꯏꯅ ꯈꯪꯕ ꯇꯥꯔꯒꯗꯤ ꯃꯍꯥꯛꯀꯤ ꯃꯇꯨꯡꯗ ꯑꯃꯁꯨꯡ ꯃꯍꯥꯛꯀꯤ ꯃꯅꯥꯛꯇ ꯆꯠꯀꯦ ꯑꯃꯁꯨꯡ ꯌꯥꯍꯜꯂꯤꯕ ꯃꯈꯣꯏ ꯂꯣꯠꯀꯦ ꯑꯃꯁꯨꯡ ꯂꯥꯞꯅ ꯆꯠꯀꯦ ꯍꯥꯏꯕꯁꯤ ꯅꯈꯣꯏ ꯍꯣꯠꯅꯧ ꯍꯥꯏꯅ ꯑꯜꯂꯥꯍꯒꯤ ꯅꯕꯤꯅ ꯍꯥꯏꯕꯤꯔꯝꯃꯕꯅꯦꯕ꯫ ꯕꯔꯍꯥꯟ ꯗꯖꯥꯜ ꯂꯥꯛꯑꯅꯤ, ꯑꯗꯨꯒ ꯗꯨꯅꯤꯌꯥ ꯃꯁꯥ ꯄꯨꯝꯅꯃꯛꯁꯤ ꯃꯥꯅ ꯊꯨꯡꯅ ꯆꯠꯂꯒ ꯃꯤ ꯈꯨꯗꯤꯡꯃꯛꯇ ꯃꯥ ꯂꯣꯏꯅ ꯑꯩ ꯃꯄꯨꯅꯤ ꯍꯥꯏꯅ ꯂꯥꯠꯂꯨ, ꯂꯥꯠꯂꯨ ꯍꯥꯏꯅ ꯃꯥꯅ ꯆꯠꯂꯒ ꯍꯥꯏꯒꯅꯦꯕ꯫ ꯑꯗꯨꯗ ꯏꯃꯥꯟ ꯋꯥꯂꯥ ꯑꯣꯏꯕ ꯃꯤꯑꯣꯏꯁꯤꯡ ꯈꯔ ꯃꯍꯥꯛꯅ ꯊꯦꯡꯅꯒꯅꯤ꯫ ꯊꯦꯡꯅꯕ ꯃꯇꯝ ꯑꯗꯨꯗ ꯃꯍꯥꯛꯅ ꯍꯥꯏꯒꯅꯤ, "ꯅꯪ ꯑꯩ ꯃꯄꯨꯅꯤ ꯍꯥꯏꯌꯨ" ꯍꯥꯏꯕ ꯃꯇꯝꯗ, "ꯅꯪ ꯑꯩ ꯀꯃꯥꯏꯅ ꯃꯄꯨꯅꯤ ꯍꯥꯏꯕꯗꯣ? ꯑꯜꯂꯥꯍꯗꯤ ꯃꯃꯤꯠ ꯅꯥꯝꯃꯈꯛ ꯄꯥꯟꯗꯦ, ꯑꯜꯂꯥꯍꯗꯤ ꯃꯁꯛ ꯐꯖꯗꯕ ꯅꯠꯇꯦ, ꯅꯪꯗꯤ ꯅꯃꯤꯠꯁꯨ ꯅꯥꯝꯃꯈꯛ ꯄꯥꯜꯂꯤ, ꯅꯁꯛꯁꯨ ꯊꯤ, ꯑꯗꯨꯅ ꯅꯪꯕꯨ ꯀꯃꯥꯏꯅ ꯃꯄꯨꯅꯤ ꯍꯥꯏꯅ ꯂꯥꯠꯇ꯭ꯔꯕ?" ꯍꯥꯏꯕ ꯃꯇꯝꯗ, "ꯅꯪꯗꯤ ꯁꯤꯍꯟꯕꯁꯨ ꯉꯝꯗꯦ, ꯅꯪꯗꯤ ꯍꯤꯡꯍꯟꯕꯁꯨ ꯉꯝꯗꯦ" ꯍꯥꯏꯕ ꯃꯇꯝꯗ, "ꯑꯠꯁꯥ, ꯑꯗꯨ ꯑꯣꯏꯇꯥꯔꯒꯗꯤ ꯅꯪ ꯑꯩ ꯃꯄꯨꯅꯤ ꯍꯥꯏꯅ ꯌꯥꯗ꯭ꯔꯤꯕ ꯑꯁꯤ ꯑꯩ ꯅꯪꯒꯤꯗꯃꯛꯇ ꯀꯔꯤ ꯇꯧꯔꯒ ꯑꯩꯕꯨ ꯃꯄꯨꯅꯤ ꯍꯥꯏꯅ ꯌꯥꯒꯗ꯭ꯔꯥ?" ꯍꯥꯏꯕ ꯃꯇꯝꯗ, "ꯅꯪꯅ ꯑꯁꯦꯡꯕ ꯃꯄꯨ ꯑꯣꯏꯕ ꯇꯥꯔꯒꯗꯤ ꯑꯩꯒꯤ ꯁꯤꯈꯤꯕ ꯏꯄꯥꯗꯨ ꯅꯪ ꯍꯤꯡꯒꯠꯍꯜꯂꯛꯎ, ꯑꯗꯨꯒꯤ ꯃꯇꯨꯡꯗ ꯑꯩ ꯅꯪ ꯊꯥꯖꯒꯦ" ꯁꯤꯅꯤ ꯍꯥꯏꯁꯦ꯫ ꯃꯇꯝ ꯑꯗꯨꯗ ꯍꯥꯏꯔꯦ ꯀꯔꯦꯅ, "ꯑꯠꯁꯥ, ꯑꯗꯨ ꯑꯣꯏꯇꯥꯔꯒꯗꯤ ꯐꯔꯦ, ꯅꯪꯒꯤ ꯁꯤꯈꯤꯕ ꯅꯄꯥꯗꯣ ꯑꯩꯅ ꯍꯤꯡꯒꯠꯍꯜꯂꯒꯦ" ꯍꯥꯏꯔꯒ ꯗꯖꯥꯜ ꯑꯁꯤꯅ ꯃꯥꯒꯤ ꯃꯄꯥ ꯆꯍꯤ ꯀꯌꯥꯒꯤ ꯃꯃꯥꯡꯗ ꯁꯤꯈꯤꯕ ꯃꯄꯥ ꯑꯗꯨ ꯁꯩꯇꯥꯟ ꯀꯧꯔꯅꯤ, ꯑꯗꯨꯒ ꯁꯩꯇꯥꯟ ꯑꯗꯨꯅ ꯃꯄꯥ ꯑꯗꯨꯗ ꯆꯣꯡꯁꯤꯜꯂꯒ ꯁꯩꯇꯥꯟ ꯑꯗꯨꯅ ꯁꯂꯥꯡꯀꯤ ꯁꯤꯈꯤꯕ ꯃꯤꯗꯨ ꯍꯤꯡꯒꯠꯂꯛꯄ ꯃꯥꯅ ꯉꯝꯕ ꯅꯠꯇꯦꯕ꯫ ꯁꯩꯇꯥꯟꯗꯨꯅ ꯃꯥꯒꯤ ꯃꯤꯠꯀꯤ ꯃꯥꯡ ꯑꯗꯨꯗ ꯙꯣꯀꯥ ꯇꯧꯍꯟꯒꯗꯧꯔꯤꯕꯅꯦꯕ꯫ ꯑꯗꯨꯒ ꯃꯥꯒꯤ ꯃꯄꯥ ꯑꯗꯨ ꯁꯥꯔꯒ ꯍꯧꯒꯠꯂꯛꯑꯦ, ꯑꯗꯨꯒ, "ꯍꯦ ꯏꯆꯥꯅꯨꯄꯥ, ꯅꯪ ꯃꯍꯥꯛꯄꯨ ꯃꯄꯨꯅꯤ ꯍꯥꯏꯅ ꯂꯥꯠꯂꯨ, ꯃꯍꯥꯛ ꯑꯁꯦꯡꯕ ꯃꯄꯨꯅꯤꯀꯣ" ꯍꯥꯏꯅ ꯍꯥꯏꯔꯛꯀꯅꯤ꯫ ꯃꯇꯝ ꯑꯗꯨꯗ ꯑꯗꯨꯒꯨꯝꯂꯕ ꯃꯤꯑꯣꯏ ꯑꯗꯨꯅ ꯑꯃꯨꯛꯀ ꯍꯦꯟꯅ ꯁꯤꯡꯉꯅꯤ, ꯑꯗꯨꯒ ꯍꯥꯏꯔꯛꯀꯅꯤ ꯀꯔꯤ? "ꯍꯥ, ꯆꯨꯝꯃꯦ, ꯑꯩꯈꯣꯏꯒꯤ ꯅꯕꯤ ꯅꯨꯡꯁꯤꯕ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯕꯅꯤ, ꯗꯖꯥꯜ ꯑꯗꯨꯅ ꯁꯨꯃꯥꯏꯅ ꯑꯔꯣꯏꯕꯒꯤ ꯃꯇꯝꯗ ꯂꯥꯛꯄ ꯃꯇꯝꯗ ꯃꯤꯑꯣꯏ ꯑꯃꯒ ꯊꯦꯡꯅꯕ ꯃꯇꯝꯗ ꯀꯔꯤꯒꯨꯝꯕ ꯃꯍꯥꯛꯅ ꯑꯁꯨꯝꯅ ꯅꯪꯒꯤ ꯁꯤꯈꯤꯕ ꯃꯄꯥꯁꯤꯡ ꯑꯗꯨ ꯍꯧꯒꯠꯂꯒ ꯅꯍꯥꯛꯉꯣꯟꯗ ꯑꯁꯨꯝꯕ ꯋꯥꯍꯩꯁꯦ ꯍꯥꯏꯔꯛꯄ ꯇꯥꯔꯒꯗꯤ ꯃꯍꯥꯛ ꯑꯁꯦꯡꯕ ꯗꯖꯥꯜꯅꯤ, ꯁꯩꯇꯥꯟꯅꯤ, ꯃꯍꯥꯛ ꯑꯜꯂꯥꯍ ꯅꯠꯇꯦ" ꯍꯥꯏꯅ ꯈꯪꯉꯨ ꯍꯥꯏꯅ ꯑꯜꯂꯥꯍꯒꯤ ꯅꯕꯤꯅ ꯍꯥꯏꯕꯤꯔꯝꯕꯅꯤ꯫ ꯑꯁꯦꯡꯕꯃꯛꯀꯤ ꯅꯪ ꯈꯪꯉꯦ ꯍꯥꯏ꯫ ꯑꯠꯆꯥ, ꯑꯗꯨ ꯑꯣꯏꯕ ꯇꯥꯔꯒꯗꯤ ꯅꯪꯕꯨ ꯑꯩꯅ ꯍꯥꯠꯇꯣꯛꯀꯅꯤ ꯍꯥꯏꯔꯒ ꯍꯧꯖꯤꯛꯀꯤ ꯃꯤꯑꯣꯏ ꯏꯃꯥꯟ ꯋꯥꯂꯥ ꯑꯗꯨ ꯃꯍꯥꯛꯅ ꯀꯛꯊꯠꯂꯒ ꯍꯥꯠꯇꯣꯛꯅꯕ ꯍꯣꯠꯅꯕ ꯃꯇꯝꯗꯗꯤ ꯑꯜꯂꯥꯍꯅ ꯃꯍꯥꯛꯀꯤ ꯏꯃꯥꯟꯁꯤ ꯌꯥꯝꯅ ꯀꯜꯍꯟꯈ꯭ꯔꯦ, ꯑꯗꯨꯛꯀꯤ ꯃꯇꯤꯛ ꯃꯖꯕꯨꯠ ꯑꯣꯏꯍꯟꯈ꯭ꯔꯦ꯫ ꯑꯗꯨꯅ ꯃꯔꯝ ꯑꯣꯏꯔꯒ ꯍꯧꯖꯤꯛꯀꯤ ꯏꯃꯥꯟ ꯋꯥꯂꯥ ꯑꯗꯨꯒꯤ ꯃꯉꯛ ꯑꯗꯨ ꯗꯖꯥꯟ ꯑꯗꯨꯅ ꯀꯛꯊꯠꯅꯕ ꯍꯣꯠꯅꯕ ꯃꯇꯝꯗ ꯃꯉꯛꯇꯨ ꯀꯛꯄ ꯉꯝꯃꯔꯣꯏꯕ, ꯇꯨꯞꯄꯔꯣꯏꯕ, ꯑꯜꯂꯥꯍꯅ ꯇꯨꯞꯍꯜꯂꯔꯣꯏꯕ꯫ ꯑꯗꯨꯗꯒꯤꯗꯤ ꯗꯖꯥꯟꯁꯤꯅ ꯁꯥꯎꯅꯤꯡꯗꯅ ꯀꯃꯥꯏꯅ ꯇꯧꯅꯤ ꯍꯥꯏꯕ ꯃꯇꯝꯗ ꯃꯍꯥꯛꯅ ꯄꯥꯏꯔꯦ, ꯄꯥꯏꯔꯒ ꯃꯍꯥꯛꯅ ꯀꯗꯥꯏꯗ ꯑꯗꯨ ꯃꯥꯒꯤ ꯖꯍꯟꯅꯝ ꯑꯗꯨ ꯑꯗꯨꯗ ꯂꯪꯁꯤꯟꯈ꯭ꯔꯦꯕ꯫ ꯑꯗꯨꯒ ꯏꯒꯤ, ꯑꯗꯨꯅ ꯃꯩꯒꯤ ꯏꯁꯤꯡ ꯑꯗꯨ ꯊꯛꯍꯟꯈ꯭ꯔꯦꯕ ꯃꯅꯨꯡꯗ꯫ ꯍꯂꯥꯡꯀꯤ ꯃꯍꯥꯛꯅ ꯖꯍꯟꯅꯝꯗ ꯂꯪꯁꯤꯜꯂꯤꯕ ꯑꯗꯨ ꯖꯍꯟꯅꯝ ꯅꯠꯇꯦ꯫ ꯑꯁꯦꯡꯕꯗꯤ ꯑꯗꯨꯒꯤ ꯍꯦꯛ ꯃꯅꯨꯡꯗ ꯆꯪꯕꯒ ꯖꯟꯅꯠꯅꯤ꯫ ꯃꯍꯥꯛꯅ ꯊꯛꯏꯕ ꯏꯒꯤ ꯏꯁꯤꯡ ꯑꯗꯣ, ꯃꯗꯨ ꯏꯒꯤ ꯏꯁꯤꯡ ꯅꯠꯇꯦ, ꯖꯟꯅꯠꯀꯤ ꯑꯗꯨꯒꯨꯝꯂꯕ ꯏꯁꯤꯡ, ꯑꯍꯥꯎꯕ ꯏꯁꯤꯡ, ꯑꯗꯨꯒꯤ ꯏꯁꯤꯡꯅꯦꯕ꯫ ꯑꯗꯨꯅ ꯗꯖꯥꯟꯒꯤ ꯃꯤꯠꯀꯤ ꯃꯥꯡꯗ ꯎꯍꯜꯂꯤꯕ ꯖꯟꯅꯠ ꯑꯗꯨ ꯑꯁꯦꯡꯕꯃꯛꯀꯤ ꯖꯟꯅꯠ ꯅꯠꯇꯦ, ꯃꯗꯨ ꯖꯍꯟꯅꯝꯅꯤ꯫ ꯑꯃꯁꯨꯡ ꯗꯖꯥꯟꯒꯤ ꯃꯤꯠꯀꯤ ꯃꯥꯡ, ꯗꯖꯥꯟ ꯑꯗꯨꯅ ꯎꯍꯜꯂꯤꯕ ꯖꯍꯟꯅꯝ ꯑꯗꯨ ꯑꯁꯦꯡꯕꯃꯛꯀꯤ ꯖꯍꯟꯅꯝ ꯅꯠꯇꯦ, ꯃꯗꯨꯒꯤ ꯃꯅꯨꯡꯗ ꯖꯟꯅꯠꯅꯤ꯫ ꯑꯁꯨꯝ ꯇꯧꯗꯅ ꯗꯨꯅꯤꯌꯥꯒꯤ ꯃꯤꯑꯣꯏ ꯌꯍꯨꯗꯤ ꯄꯨꯝꯅꯃꯛꯁꯤꯡ, ꯑꯌꯥꯝꯕꯅ ꯌꯍꯨꯗꯤꯒꯤ ꯅꯨꯄꯤꯁꯤꯡ ꯑꯁꯤꯅ ꯗꯖꯥꯟꯒꯤ ꯃꯇꯨꯡ ꯏꯟꯅꯔꯒ ꯃꯥꯒꯤ ꯇꯨꯡ ꯏꯟꯕ ꯑꯃꯁꯨꯡ ꯃꯥꯒꯤ ꯃꯀꯣꯛ ꯊꯪꯕ ꯑꯣꯏꯒꯅꯤ꯫ ꯑꯥꯈꯤꯔꯀꯥꯔ ꯃꯥꯒꯤ ꯐꯤꯠꯅꯥ ꯑꯁꯤꯗꯒꯤ ꯌꯥꯝꯅ ꯑꯋꯥꯕ ꯑꯃꯁꯨꯡ ꯌꯥꯝꯅ ꯋꯥꯕꯅ ꯃꯔꯝ ꯑꯣꯏꯔꯒ ꯃꯤꯑꯣꯏꯕꯁꯤꯡꯁꯤ ꯂꯩꯐꯝ ꯆꯥꯐꯝ ꯈꯪꯉꯛꯑꯔꯣꯏꯕ ꯗꯖꯥꯟꯒꯤ ꯐꯤꯠꯅꯥ ꯑꯁꯤꯅ꯫ ꯃꯇꯝ ꯑꯗꯨꯗ ꯍꯖꯔꯠ ꯏꯃꯥꯝ ꯃꯦꯍꯗꯤ ꯑꯁꯤꯅ ꯗꯖꯥꯟ ꯑꯁꯤꯒ ꯃꯨꯀꯥꯕꯤꯂꯥ ꯇꯧꯅꯤꯡꯉꯥꯏꯒꯤꯗꯃꯛꯇꯅꯤ ꯍꯥꯏꯅ ꯃꯍꯥꯛꯀꯤ ꯂꯁꯀꯔ ꯃꯌꯥꯝ ꯑꯃ, ꯑꯥꯔꯃꯤꯁꯤꯡꯒ ꯂꯣꯏꯅꯔꯒ ꯑꯗꯨꯝ ꯗꯃꯤꯁꯀ ꯍꯥꯏꯔꯤꯕ ꯂꯝ ꯑꯁꯤꯗ ꯃꯁꯔꯤꯛꯀꯤ ꯑꯗꯨꯝ ꯃꯥꯏꯀꯩꯗ ꯂꯥꯛꯄ ꯃꯇꯝ ꯑꯗꯨꯗ ꯃꯍꯥꯛꯀ ꯃꯨꯀꯥꯕꯤꯂꯥ ꯇꯧꯅꯕ ꯍꯣꯠꯅꯕ ꯃꯇꯝ ꯗꯖꯥꯟꯒꯤ ꯄꯋꯥꯔ ꯑꯃꯁꯨꯡ ꯃꯥꯒꯤ ꯃꯄꯥꯡꯒꯜ ꯀꯟꯕ, ꯃꯥꯒꯤ ꯇꯨꯡ ꯏꯟꯕ ꯃꯌꯥꯝꯁꯤꯡ ꯑꯁꯤꯅ ꯃꯔꯝ ꯑꯣꯏꯔꯒ ꯗꯖꯥꯟ ꯑꯁꯤꯒ ꯃꯨꯀꯥꯕꯤꯂꯥ ꯇꯧꯕ ꯉꯝꯃꯝꯃꯔꯣꯏ, ꯉꯝꯃꯣꯏ꯫ ꯃꯔꯝꯗꯤ ꯃꯍꯥꯛꯀꯤ ꯄꯋꯥꯔ ꯑꯃꯁꯨꯡ ꯃꯥꯒꯤ ꯃꯄꯥꯡꯒꯜꯁꯤ ꯌꯥꯝꯅ ꯀꯟꯕꯅ ꯃꯔꯝ ꯑꯣꯏꯔꯒ ꯗꯖꯥꯟꯒ ꯏꯃꯥꯝ ꯃꯦꯍꯗꯤꯒ ꯄꯋꯥꯔ ꯇꯧꯕ ꯉꯝꯃꯣꯏ꯫ ꯂꯦꯀꯤꯟ ꯃꯇꯝ ꯑꯗꯨꯗ ꯑꯜꯂꯥꯍ ꯇꯕꯥꯔꯛ ꯇꯥꯂꯥꯅ ꯗꯖꯥꯟ ꯑꯗꯨ ꯂꯣꯏꯁꯤꯟꯅꯤꯡꯉꯥꯏꯒꯤꯗꯃꯛꯇ ꯑꯁꯃꯥꯟꯗꯒꯤ ꯀꯅꯥ ꯊꯥꯔꯛꯀꯅꯤ? ꯑꯗꯨꯒꯨꯝꯂꯕ ꯍꯖꯔꯠ ꯏꯁꯥ ꯑꯂꯩꯍꯤ ꯁꯂꯥꯝ ꯅꯕꯤꯅꯤ꯫ ꯌꯍꯨꯗꯤꯁꯤꯡ ꯑꯗꯨꯅ ꯃꯍꯥꯛꯄꯨ ꯍꯠꯅꯤꯡꯉꯥꯏꯒꯤꯗꯃꯛꯇ ꯍꯣꯠꯅꯕ ꯃꯇꯝꯗ ꯑꯜꯂꯥꯍꯅ ꯍꯤꯡꯅ ꯍꯤꯡꯅ ꯂꯧꯈꯠꯈꯤꯕ ꯍꯖꯔꯠ ꯏꯁꯥꯗꯣ ꯑꯜꯂꯥꯍꯅ ꯑꯁꯃꯥꯟꯗꯒꯤ ꯊꯥꯔꯛꯀꯅꯤ꯫ ꯐꯔꯤꯁꯇꯥ ꯑꯅꯤꯒꯤ ꯃꯆꯥꯗ ꯇꯣꯡꯉꯒ ꯗꯃꯤꯁꯀ ꯍꯥꯏꯔꯤꯕ ꯂꯝ ꯑꯁꯤꯒꯤ ꯃꯒꯔꯤꯕꯀꯤ ꯅꯃꯥꯖ ꯁꯣꯟꯕꯒꯤ ꯃꯇꯝ ꯑꯁꯤꯒꯤ ꯃꯇꯝ ꯑꯁꯤꯗ, ꯗꯃꯤꯁꯀ ꯍꯥꯏꯔꯤꯕ ꯂꯝ ꯑꯁꯤꯗꯒꯤ ꯐꯖꯔꯒꯤ ꯅꯃꯥꯖꯀꯤ ꯃꯇꯝ ꯑꯁꯤꯗ ꯏꯃꯥꯝ ꯃꯦꯍꯗꯤꯅ ꯑꯗꯨꯒꯨꯝꯂꯕ ꯅꯃꯥꯖ ꯂꯦꯞꯅꯤꯡꯉꯥꯏꯒꯤ ꯍꯣꯠꯅꯔꯤꯉꯩ ꯃꯇꯝ ꯑꯗꯨꯗ ꯐꯖꯔꯒꯤ ꯑꯖꯥꯟꯒꯤ, ꯐꯖꯔꯒꯤ ꯅꯃꯥꯖ ꯂꯦꯞꯂꯝꯗꯥꯏꯒꯤ ꯃꯇꯝ ꯑꯁꯤꯗ ꯑꯁꯃꯥꯟꯗꯒꯤ ꯐꯔꯤꯁꯇꯥ ꯑꯅꯤꯗꯒꯤ ꯃꯁꯥꯗ ꯇꯣꯡꯉꯒ ꯑꯗꯨꯒꯨꯝꯂꯕ ꯗꯃꯤꯁꯀ ꯍꯥꯏꯔꯤꯕ ꯂꯝ ꯑꯁꯤꯒꯤ ꯖꯃꯥ ꯃꯁꯖꯤꯗꯀꯤ ꯃꯤꯅꯥꯔ ꯑꯗꯨꯒꯤ ꯃꯅꯥꯛ ꯑꯗꯨꯗ ꯀꯨꯝꯃꯛꯀꯅꯤ꯫ ꯑꯗꯨꯒ ꯃꯍꯥꯛ ꯀꯨꯝꯃꯛꯄ ꯃꯇꯝꯗ ꯃꯥꯒꯤ ꯃꯁꯥꯒꯤ ꯃꯀꯣꯛꯀꯤ ꯃꯁꯝ ꯑꯁꯤꯗꯒꯤ ꯏꯁꯤꯡ ꯗ꯭ꯔꯣꯞ ꯗ꯭ꯔꯣꯞ ꯇꯥꯕꯒꯤ ꯁꯛꯇꯝ ꯑꯃꯁꯨꯡ ꯍꯥꯂꯥꯠꯇ ꯀꯨꯝꯃꯛꯑꯅꯤ꯫ ꯀꯨꯝꯃꯛꯑꯕꯒꯤ ꯃꯇꯨꯡ ꯑꯗꯨꯗ ꯍꯖꯔꯠ ꯏꯃꯥꯝ ꯃꯦꯍꯗꯤ ꯑꯁꯤꯅ ꯍꯖꯔꯠ ꯏꯁꯥ ꯂꯥꯛꯑꯕꯒꯤ ꯃꯇꯨꯡꯗ ꯃꯍꯥꯛꯅ ꯈꯪꯉꯅꯤ, ꯍꯥ, ꯁꯤ ꯀꯨꯝꯃꯛꯏꯕ ꯑꯁꯤ ꯑꯜꯂꯥꯍꯅ ꯁꯣꯏꯗꯅ ꯑꯁꯃꯥꯟꯗꯒꯤ ꯊꯥꯔꯛꯀꯅꯤ, ꯗꯖꯥꯟꯕꯨ ꯍꯥꯠꯇꯣꯛꯍꯟꯅꯤꯡꯉꯥꯏꯗꯃꯛꯇ ꯂꯥꯛꯀꯅꯤ ꯍꯥꯏꯕ ꯇꯨꯝꯂꯕ ꯍꯖꯔꯠ ꯏꯁꯥ ꯑꯗꯨꯅꯤ ꯍꯥꯏꯕ ꯃꯇꯝꯗ ꯍꯖꯔꯠ ꯏꯃꯥꯝ ꯃꯦꯍꯗꯤꯅ ꯍꯖꯔꯠ ꯏꯁꯥ ꯑꯂꯩꯍꯤ ꯁꯂꯥꯝꯗ ꯍꯥꯏꯒꯅꯤ, "ꯅꯍꯥꯛ ꯂꯥꯛꯑꯣ, ꯑꯖꯥꯟ, ꯍꯥꯏꯗꯤ ꯑꯩꯈꯣꯏꯒꯤ ꯑꯩ ꯑꯀꯥꯃꯠ ꯍꯥꯏꯔꯛꯑꯒꯦ, ꯑꯗꯨꯒ ꯅꯪꯅ ꯅꯃꯥꯖ ꯂꯦꯞꯄꯤꯔꯣ" ꯍꯥꯏꯕ ꯃꯇꯝꯗ ꯏꯃꯥꯝ ꯃꯦꯍꯗꯤ ꯑꯗꯨꯗ ꯍꯥꯏꯒꯅꯤ, "ꯅꯪꯗꯤ ꯑꯩꯈꯣꯏꯒꯤ ꯎꯝꯃꯠꯇꯦ ꯃꯨꯍꯝꯃꯗꯤꯌꯥꯒꯤ ꯂꯨꯆꯤꯡꯕ ꯑꯣꯏꯕꯅꯤ, ꯑꯗꯨꯅ ꯃꯔꯝ ꯑꯣꯏꯔꯒ ꯑꯩꯗꯤ ꯎꯝꯃꯠ ꯑꯃꯒꯤ ꯍꯩꯁꯤꯌꯠꯇ ꯂꯥꯛꯄꯅꯤ, ꯑꯩ ꯅꯕꯤꯒꯤ ꯍꯩꯁꯤꯌꯠꯇ ꯂꯥꯛꯄ ꯅꯠꯇꯦ꯫ ꯑꯗꯨꯅ ꯃꯔꯝ ꯑꯣꯏꯔꯒ ꯅꯍꯥꯛ ꯏꯃꯥꯝ ꯑꯣꯏꯕꯤꯌꯨ, ꯑꯩ ꯇꯨꯡꯗ ꯁꯣꯟꯒꯦ" ꯍꯥꯏꯔꯒ ꯍꯖꯔꯠ ꯏꯃꯥꯝ ꯃꯦꯍꯗꯤ ꯑꯗꯨꯅ ꯏꯃꯥꯝ ꯑꯣꯏꯍꯟꯒꯅꯤ, ꯑꯗꯨꯒ ꯍꯖꯔꯠ ꯏꯁꯥꯅ ꯃꯇꯨꯡꯗ ꯂꯦꯞꯀꯅꯤ꯫ ꯑꯗꯨꯒꯤ ꯃꯇꯨꯡꯗꯒꯤꯗꯤ ꯍꯖꯔꯠ ꯏꯃꯥꯝ ꯃꯦꯍꯗꯤꯅ ꯃꯍꯥꯛꯀꯤ ꯑꯃꯤꯔ ꯑꯣꯏꯕ ꯄꯣꯠꯂꯝꯁꯤꯡ ꯑꯁꯤ ꯍꯖꯔꯠ ꯏꯁꯥ ꯑꯂꯩꯍꯤ ꯁꯂꯥꯝꯗ ꯁꯤꯟꯅꯔꯒ ꯍꯖꯔꯠ ꯏꯁꯥ ꯂꯥꯛꯑꯦ ꯍꯥꯏꯕꯁꯤ ꯗꯖꯥꯟ ꯑꯁꯤꯅ ꯄꯥꯎ ꯇꯥꯔꯅꯤ꯫ ꯇꯥꯕ ꯃꯇꯝꯗꯗꯤ ꯗꯖꯥꯟꯁꯤ ꯀꯤꯗꯅ ꯆꯦꯜꯂꯅꯦꯕ ꯍꯖꯔꯠ ꯏꯁꯥꯒ ꯃꯨꯂꯥꯀꯥꯠ ꯇꯧꯕꯗꯨ, ꯃꯔꯝꯗꯤ ꯃꯍꯥꯛ ꯑꯗꯨ ꯈꯛꯇꯅꯦ ꯃꯥꯅ ꯀꯤꯔꯤꯕꯁꯦ꯫ ꯃꯇꯝ ꯑꯗꯨꯗ ꯍꯖꯔꯠ ꯏꯁꯥ ꯑꯂꯩꯍꯤ ꯁꯂꯥꯝꯅ ꯗꯖꯥꯟ ꯑꯁꯤ ꯀꯗꯥꯏ ꯂꯩꯈ꯭ꯔꯕꯅꯣ, ꯀꯗꯥꯏ ꯂꯩꯈ꯭ꯔꯕꯅꯣ ꯍꯥꯏꯅ ꯊꯤꯒꯅꯤ꯫ ꯊꯤꯕ ꯃꯇꯝ ꯑꯗꯨꯗ ꯑꯗꯨꯒꯨꯝꯂꯕ ꯐꯂꯁꯇꯤꯟꯒꯤ ꯃꯐꯝ ꯀꯣꯅꯦ ꯑꯃ, ꯃꯐꯝ ꯑꯃ ꯍꯥꯏꯔꯤ, ꯃꯁꯤꯒꯤ ꯃꯐꯝ ꯑꯃꯗ, ꯖꯒꯥ ꯑꯃꯗ ꯑꯗꯨꯝ ꯗꯖꯥꯟꯁꯤ ꯆꯦꯟꯕ ꯃꯇꯝꯗ ꯍꯖꯔꯠ ꯏꯁꯥꯅ ꯊꯦꯡꯅꯔꯒꯅꯤ꯫ ꯊꯦꯡꯅꯔꯒ ꯍꯖꯔꯠ ꯏꯁꯥ ꯑꯂꯩꯍꯤ ꯁꯂꯥꯇꯨ ꯋꯁꯁꯂꯥꯝꯅ ꯗꯖꯥꯟ ꯑꯁꯤ ꯃꯐꯝ ꯑꯗꯨꯗ ꯀꯇꯜ ꯇꯧꯔꯒ ꯍꯥꯠꯇꯣꯛꯑꯒ ꯃꯍꯥꯛ ꯑꯗꯨ ꯂꯣꯏꯁꯤꯜꯂꯅꯦꯕ꯫ ꯑꯗꯨꯒ ꯃꯍꯥꯛ ꯑꯗꯨ ꯃꯐꯝꯗꯨ ꯁꯤꯔꯒ ꯇꯥꯔ ꯂꯩꯒꯅꯤ꯫ ꯃꯇꯝ ꯑꯗꯨꯗ ꯃꯍꯥꯛꯄꯨ ꯍꯥꯠꯄ ꯃꯇꯝꯗ ꯃꯍꯥꯛꯀꯤ ꯃꯁꯥꯗ ꯏ ꯊꯣꯛꯀꯅꯤ, ꯂꯦꯀꯤꯟ ꯈꯨꯗꯥꯗꯤ ꯏ ꯊꯣꯛꯄꯒꯤ ꯏꯒꯤ ꯗꯔꯀꯥꯔꯁꯨ ꯂꯩꯕ ꯅꯠꯇꯦ꯫ ꯃꯍꯥꯛ ꯑꯗꯨꯁꯨ ꯃꯤꯑꯣꯏꯕ ꯑꯃꯅꯤ ꯍꯥꯏꯕꯗꯨ ꯏ ꯊꯣꯛꯂꯛꯄ ꯑꯗꯨꯅ ꯈꯪꯉꯅꯤ꯫ ꯃꯔꯝꯗꯤ ꯈꯨꯗꯥꯅ ꯏ ꯊꯣꯛꯄ ꯑꯃꯁꯨꯡ ꯁꯤꯕ ꯅꯥꯏꯕ ꯅꯠꯇꯦ꯫ ꯑꯜꯂꯥꯍ ꯍꯥꯏꯕ ꯃꯄꯨ ꯍꯥꯏꯕꯁꯤꯗꯤ ꯃꯍꯥꯛ ꯁꯤꯕ ꯅꯥꯏ ꯑꯃꯁꯨꯡ ꯏ ꯊꯣꯛꯏ꯫ ꯃꯁꯤꯅ ꯇꯥꯛꯄꯗꯤ ꯃꯍꯥꯛ ꯑꯁꯦꯡꯕ ꯃꯄꯨ ꯅꯠꯇꯦ ꯍꯥꯏꯕꯁꯤ ꯈꯪꯉꯕꯅꯦꯕ꯫ ꯑꯗꯨꯅ ꯍꯖꯔꯠ ꯏꯁꯥ ꯑꯂꯩꯍꯤ ꯁꯂꯥꯝꯅ ꯗꯨꯅꯤꯌꯥ ꯑꯁꯤꯗ ꯍꯖꯔꯠ ꯏꯁꯥ ꯍꯥꯠꯇꯣꯛꯑꯅꯤ꯫ ꯍꯖꯔꯠ ꯏꯁꯥ ꯑꯂꯩꯍꯤ ꯁꯂꯥꯇꯨ ꯋꯁꯁꯂꯥꯝ ꯗꯖꯥꯟꯁꯦ ꯍꯥꯠꯇꯣꯛꯑꯕꯒꯤ ꯃꯇꯨꯡꯗ ꯍꯖꯔꯠ ꯏꯃꯥꯝ ꯃꯦꯍꯗꯤ ꯑꯁꯤ ꯃꯇꯝ ꯈꯔ ꯂꯩꯔꯅꯤ꯫ ꯂꯩꯔꯕꯒꯤ ꯃꯇꯨꯡꯗ ꯍꯖꯔꯠ ꯏꯃꯥꯝ ꯃꯦꯍꯗꯤ ꯂꯥꯛꯑꯕꯒꯤ ꯃꯇꯨꯡꯗ ꯃꯍꯥꯛꯅ ꯆꯍꯤ 7 ꯑꯃꯁꯨꯡ 8ꯐꯥꯎꯀꯤ ꯆꯥꯡ ꯗꯨꯅꯤꯌꯥꯗ ꯍꯤꯡꯉꯝꯒꯅꯤ꯫ ꯑꯗꯨꯒꯤ ꯃꯇꯨꯡꯗ ꯍꯖꯔꯠ ꯏꯃꯥꯝ ꯃꯦꯍꯗꯤ ꯑꯁꯤ ꯗꯨꯅꯤꯌꯥꯗꯒꯤ ꯍꯟꯈ꯭ꯔꯅꯤ꯫ ꯑꯗꯨꯒ ꯍꯖꯔꯠ ꯏꯁꯥ ꯑꯂꯩꯍꯤ ꯁꯂꯥꯇꯨ ꯋꯁꯁꯂꯥꯝꯅ ꯗꯨꯅꯤꯌꯥ ꯃꯁꯥ ꯄꯨꯝꯅꯃꯛ ꯑꯃꯟ ꯑꯃꯁꯨꯡ ꯁꯨꯀꯨꯟꯗ ꯄꯥꯜꯂꯒ ꯂꯩꯒꯅꯤ꯫ ꯑꯗꯨꯒꯤ ꯃꯔꯛ ꯑꯗꯨꯗ ꯍꯖꯔꯠ ꯏꯁꯥ ꯂꯥꯛꯑꯕꯒꯤ ꯃꯇꯨꯡꯗ ꯏꯁꯥꯗ ꯑꯜꯂꯥꯍ ꯇꯕꯥꯔꯛ ꯇꯥꯂꯥꯅ ꯏꯇꯅꯥ ꯃꯥꯒꯤ ꯄꯋꯥꯔ ꯄꯤꯒꯅꯤ, ꯃꯥꯒꯤ ꯅꯤꯡꯁꯥ ꯁꯣꯔꯗ, ꯃꯥꯒꯤ ꯃꯤꯠꯇ, ꯃꯥꯒꯤ ꯅꯤꯡꯁꯥ ꯁꯣꯔꯁꯦ ꯀꯌꯥꯒꯤ ꯃꯇꯤꯛ ꯌꯥꯝꯅ ꯄꯋꯥꯔ ꯄꯤꯒꯅꯤ ꯍꯥꯏꯕ ꯃꯇꯝꯗ ꯗꯨꯅꯤꯌꯥ ꯃꯁꯥ ꯄꯨꯝꯅꯃꯛ ꯑꯁꯤꯒꯤ ꯌꯥꯗꯕ ꯌꯍꯨꯗꯤ ꯍꯥꯏꯕ ꯃꯤꯑꯣꯏꯁꯤꯡ ꯑꯁꯦ, ꯍꯂꯥꯡꯀꯤ ꯍꯖꯔꯠ ꯏꯁꯥ ꯂꯥꯛꯏꯕ ꯑꯁꯤ ꯃꯈꯣꯏꯒꯤꯗꯃꯛꯇꯗꯤ ꯏꯁꯥ ꯑꯁꯤ ꯅꯕꯤ, ꯃꯈꯣꯏꯒꯤ ꯃꯔꯛꯇ ꯑꯜꯂꯥꯍꯅ ꯊꯥꯈꯤꯕ ꯅꯕꯤꯅꯦꯕ꯫ ꯃꯈꯣꯏ ꯂꯥꯛꯄ ꯑꯁꯤꯗ ꯌꯍꯨꯗꯤ ꯑꯃꯁꯨꯡ ꯈ꯭ꯔꯤꯁꯇꯤꯌꯥꯟꯁꯤꯡ ꯑꯁꯤꯅ ꯍꯖꯔꯠ ꯏꯁꯥ ꯑꯂꯩꯍꯤ ꯁꯂꯥꯝ ꯑꯁꯤꯒꯤ ꯇꯨꯡ ꯏꯜꯂꯒ ꯃꯈꯣꯏꯗ ꯏꯃꯥꯟ ꯄꯨꯔꯛꯑꯒ, ꯍꯥꯏꯕꯗꯤ ꯑꯜꯂꯥꯍꯒꯤ ꯅꯕꯤꯒꯤ ꯎꯝꯃꯠꯇ ꯆꯠꯂꯒ ꯅꯨꯡꯉꯥꯏꯅ ꯏꯃꯥꯟ ꯄꯨꯔꯛꯑꯒ ꯑꯐꯕ ꯃꯤ ꯑꯣꯏꯕꯒꯤ ꯃꯍꯨꯠꯇ ꯃꯈꯣꯏꯅ ꯏꯁꯥꯕꯨ ꯂꯥꯛꯄ ꯉꯥꯏꯗꯕꯗ ꯃꯈꯣꯏꯒꯤ ꯌꯦꯛꯅꯕ ꯑꯣꯏꯅ ꯂꯩꯕ ꯑꯗꯨ ꯑꯜꯂꯥꯍ ꯇꯕꯥꯔꯛ ꯇꯥꯂꯥꯅ ꯑꯗꯨꯒꯤ ꯗꯨꯁꯃꯟ ꯍꯖꯔꯠ ꯏꯁꯥ ꯑꯁꯤꯅ ꯃꯈꯣꯏ ꯄꯨꯝꯅꯃꯛꯇꯨ ꯂꯣꯏꯊꯣꯛꯍꯟꯅꯤꯡꯉꯥꯏꯒꯤꯗꯃꯛꯇꯁꯨ ꯑꯃꯨꯛꯀ ꯏꯁꯥꯁꯦ ꯗꯨꯅꯤꯌꯥꯗ ꯑꯜꯂꯥꯍꯅ ꯊꯥꯔꯛꯄꯅꯦꯕ꯫ ꯑꯗꯨ ꯗꯨꯅꯤꯌꯥꯒꯤ ꯃꯁꯥ ꯄꯨꯝꯅꯃꯛꯀꯤ ꯀꯣꯅꯤ ꯑꯁꯤ ꯏꯁꯥꯅ ꯂꯣꯏꯅ ꯂꯥꯟꯊꯦꯡꯅꯒꯅꯤ꯫ ꯀꯅꯥꯒꯨꯝꯕ ꯃꯤ ꯑꯃꯐꯥꯎꯅ ꯃꯨꯁꯜꯃꯥꯟꯁꯤꯡꯗ ꯃꯥꯏꯊꯤꯕ ꯑꯃꯁꯨꯡ ꯅꯝꯊꯥꯛꯄ ꯉꯝꯃꯔꯣꯏꯕ꯫ ꯌꯍꯨꯗꯤ ꯍꯥꯏꯔꯤꯕ ꯃꯤꯑꯣꯏꯁꯤꯡ ꯑꯁꯤ ꯌꯥꯝꯅ ꯐꯠꯇꯦꯗꯅ ꯗꯨꯅꯤꯌꯥꯗꯁꯨ ꯍꯧꯖꯤꯛ꯫ ꯃꯈꯣꯏꯁꯦ ꯍꯖꯔꯠ ꯏꯁꯥ ꯂꯥꯛꯑꯕꯒꯤ ꯃꯇꯝꯗ ꯍꯖꯔꯠ ꯏꯁꯥꯅ ꯃꯈꯣꯏꯁꯤꯡ ꯑꯁꯤ ꯂꯣꯏꯅ ꯍꯥꯠꯇꯣꯛꯀꯅꯤ꯫ ꯍꯖꯔꯠ ꯏꯁꯥꯒꯤ ꯅꯤꯡꯁꯥ ꯁꯣꯔꯁꯤ ꯑꯗꯨꯛꯀꯤ ꯃꯇꯤꯛ ꯁꯥꯟꯒꯅꯤ꯫ ꯃꯥꯒꯤ ꯃꯤꯠꯅ ꯌꯦꯡꯕ ꯃꯇꯝꯗ ꯁꯥꯜꯂꯤꯕ ꯑꯗꯣ ꯑꯗꯨꯒꯤ ꯆꯥꯡꯐꯥꯎ ꯁꯥꯟꯒꯅꯦꯕ ꯅꯤꯡꯁꯥ ꯁꯣꯔꯁꯤ꯫ ꯃꯗꯨꯒꯤ ꯅꯤꯡꯁꯥ ꯁꯣꯔꯗꯨꯅ ꯍꯣꯜꯂꯛꯄ ꯃꯇꯝꯗ ꯁꯥꯜꯂꯤꯕ ꯆꯥꯡꯗꯣ, ꯍꯥꯏꯔꯤꯕ ꯃꯇꯝꯗ ꯂꯣꯟꯕꯗ ꯊꯣꯛꯂꯛꯏꯕ ꯅꯤꯡꯁꯥ ꯁꯣꯔꯒꯤ ꯑꯩꯈꯣꯏꯒꯤ ꯅꯨꯡꯁꯤꯠꯇꯣ, ꯃꯗꯨꯅ ꯃꯤꯠ ꯎꯕꯗ ꯁꯥꯜꯂꯤꯕ ꯁꯤꯒꯤ ꯆꯥꯡ ꯁꯥꯟꯒꯅꯤ꯫ ꯃꯗꯨꯅ ꯊꯦꯡ ꯊꯦꯡꯕ ꯃꯇꯝꯗꯁꯨ ꯌꯍꯨꯗꯤ ꯃꯤꯑꯣꯏꯁꯤꯡꯁꯦ ꯁꯤꯔ ꯁꯤꯔ ꯇꯥꯔ ꯂꯩꯒꯅꯤ ꯁꯤꯅꯤ ꯍꯥꯏꯁꯦ꯫ ꯑꯗꯨꯒ ꯌꯍꯥ ꯇꯛꯀꯤ ꯑꯁꯨꯝꯅꯐꯥꯎ ꯂꯥꯛꯏ ꯂꯥꯏꯔꯤꯛꯇ, ꯅꯨꯡꯒꯤ ꯃꯄꯥꯟꯗ, ꯎꯄꯥꯝꯕꯤꯒꯤ ꯃꯄꯥꯟꯗ, ꯖꯍꯥ ꯖꯍꯥ ꯀꯩ ꯀꯩ ꯃꯐꯝ ꯈꯨꯗꯤꯡꯃꯛꯇ ꯌꯍꯨꯗꯤꯁꯤꯡ ꯏꯁꯥꯅ ꯍꯥꯠꯇꯣꯛꯀꯗꯕꯅꯤ, ꯂꯣꯏꯁꯤꯟꯒꯗꯧꯔꯝꯃꯤ ꯍꯥꯏꯅ ꯃꯨꯁꯜꯃꯥꯟ ꯏꯃꯥꯟ ꯄꯨꯔꯛꯄ ꯃꯈꯣꯏ ꯂꯣꯏꯅ ꯄꯨꯔꯛꯑꯦ꯫ ꯄꯨꯔꯛꯇꯕ ꯃꯤꯁꯤꯡ ꯂꯣꯏꯅꯃꯛꯁꯤꯡ ꯑꯗꯨ ꯃꯈꯣꯏ ꯑꯥꯕꯥꯗ ꯗꯨꯅꯤꯌꯥꯗꯒꯤ ꯂꯣꯏꯁꯤꯜꯂꯗꯕꯅꯤ ꯍꯥꯏꯅ ꯂꯥꯛꯄ ꯃꯇꯝ ꯑꯗꯨꯗ ꯃꯣꯏ ꯂꯣꯠꯄ ꯃꯇꯝꯗ, ꯎꯄꯥꯝꯕꯤ ꯑꯃꯒꯤ ꯃꯈꯥꯗ ꯅꯠꯇ꯭ꯔꯒꯅ ꯅꯨꯡ ꯑꯃꯒꯤ ꯃꯈꯥꯗ ꯂꯣꯠꯄ ꯃꯇꯝꯗꯁꯨ ꯃꯈꯣꯏꯅ ꯃꯔꯣꯟ ꯊꯣꯛꯂꯛꯀꯅꯦꯕ, "ꯍꯦ ꯏꯁꯥ, ꯅꯈꯣꯏꯒꯤ ꯌꯦꯛꯅꯕ ꯗꯨꯁꯃꯟꯗꯣ ꯁꯤꯗ ꯂꯩꯔꯦ, ꯅꯈꯣꯏ ꯂꯣꯏꯁꯤꯜꯂꯨꯔ ꯂꯥꯛꯎ" ꯍꯥꯏꯔꯒ ꯃꯔꯣꯟ ꯊꯣꯛꯀꯅꯤ꯫ ꯑꯁꯨꯝ ꯇꯧꯗꯅ ꯎꯄꯥꯝꯕꯤ ꯑꯃꯈꯛꯇꯪ, ꯃꯗꯨꯒꯤ ꯎꯄꯥꯝꯕꯤ ꯑꯗꯨ ꯈꯛꯇꯪꯅꯗꯤ ꯃꯈꯣꯏꯒꯤꯗꯃꯛꯇ ꯃꯔꯣꯟ ꯊꯣꯛꯑꯣꯏ꯫ ꯃꯗꯨꯅꯤ ꯉꯁꯤ ꯈ꯭ꯔꯤꯁꯃꯥꯁꯇ ꯌꯍꯨꯗꯤ ꯃꯤꯑꯣꯏ ꯀꯥꯡꯕꯨꯁꯤꯡꯅ ꯄꯥꯡꯊꯣꯛꯏꯕ ꯑꯁꯤ꯫ ꯏꯁꯥꯏ ꯀꯥꯡꯕꯨꯁꯤꯡ ꯑꯁꯤꯅ ꯎꯄꯥꯝꯕꯤ ꯑꯃ ꯊꯝꯗ꯭ꯔꯅꯦ, ꯑꯗꯨꯒꯤ ꯎꯄꯥꯝꯕꯤ ꯑꯗꯨ ꯈꯛꯇꯪꯅꯗꯤ ꯃꯔꯣꯟ ꯊꯣꯛꯂꯛꯑꯣꯏ꯫ ꯑꯗꯨꯅ ꯃꯈꯣꯏꯒꯤꯗꯃꯛꯇꯗꯤ ꯑꯗꯨꯒꯤ ꯎꯄꯥꯝꯕꯤꯗꯨ ꯌꯥꯝꯅ ꯃꯇꯤꯛ ꯃꯒꯨꯟ ꯂꯩ꯫ ꯁꯨꯝ ꯇꯧꯗꯅ ꯗꯨꯅꯤꯌꯥ ꯃꯁꯥ ꯄꯨꯝꯅꯃꯛ ꯑꯁꯤꯗ ꯃꯨꯁꯜꯃꯥꯟ ꯅꯠꯇꯕ ꯑꯇꯣꯞꯄ ꯂꯩꯔꯤꯕ ꯌꯍꯨꯗꯤ ꯀꯥꯡꯕꯨꯁꯤꯡ ꯑꯁꯤꯁꯨ ꯂꯣꯏꯅ ꯇꯨꯝꯅ ꯂꯣꯏꯁꯤꯟꯈ꯭ꯔꯒꯅꯤ꯫ ꯃꯨꯁꯜꯃꯥꯟ ꯈꯛꯇꯪ ꯑꯃꯟ ꯑꯃꯁꯨꯡ ꯁꯨꯀꯨꯟꯒꯤ ꯁꯥꯠꯇ ꯗꯨꯅꯤꯌꯥꯗ ꯄꯥꯟꯒꯅꯤ꯫ ꯑꯗꯨꯒ ꯁꯥꯟꯇꯤꯗ ꯂꯩꯔꯤꯉꯩꯒꯤ ꯇꯥꯟꯖꯥ ꯑꯗꯨꯒ ꯉꯥꯏꯍꯥꯛ ꯈꯔ ꯂꯩꯔꯕꯒꯤ ꯃꯇꯨꯡꯗ ꯌꯥꯖꯨꯖ ꯑꯃꯁꯨꯡ ꯃꯥꯖꯨꯖ ꯊꯣꯛꯂꯛꯀꯅꯤ꯫ ꯌꯥꯖꯨꯖ ꯃꯥꯖꯨꯖ ꯀꯔꯝꯅ ꯊꯣꯛꯂꯛꯀꯗꯕꯅꯣ ꯑꯃꯁꯨꯡ ꯀꯔꯝꯅ ꯂꯣꯏꯁꯤꯟꯒꯗꯕꯅꯣ ꯍꯥꯏꯕ ꯑꯗꯨꯒꯤ ꯕꯌꯥꯟ ꯑꯗꯨꯗꯤ ꯑꯩꯅ ꯑꯞꯂꯣꯗ ꯇꯧꯖꯈ꯭ꯔꯕꯅꯤ꯫ ꯏꯟꯁꯥ ꯑꯜꯂꯥꯍ ꯕꯌꯥꯟ ꯑꯁꯤꯒꯤ ꯆꯦꯅꯦꯜꯗ ꯑꯩ ꯂꯤꯡꯛ ꯄꯤꯖꯔꯛꯀꯦ, ꯃꯗꯨꯕꯨꯁꯨ ꯇꯥꯕꯤꯌꯨ꯫ ꯅꯕꯤꯅ ꯍꯥꯏꯕꯤꯔꯝꯃꯤ, ꯅꯕꯤ ꯈꯨꯗꯤꯡꯃꯛꯅ ꯑꯥꯗꯝꯗꯒꯤ ꯂꯧꯗꯨꯅ ꯑꯩꯉꯣꯟꯗ ꯐꯥꯎꯕ ꯅꯕꯤ ꯈꯨꯗꯤꯡꯃꯛꯅ ꯃꯥꯒꯤ ꯃꯥꯒꯤ ꯃꯇꯝꯗ ꯗꯖꯥꯟꯒꯤ ꯐꯤꯇꯅꯥꯗꯒꯤ ꯀꯟꯕꯤꯌꯨ ꯍꯥꯏꯅ ꯂꯣꯏꯅꯃꯛ ꯅꯤꯅꯔꯝꯕꯅꯤ꯫ ꯑꯗꯨꯅ ꯑꯩꯈꯣꯏꯁꯨ ꯃꯇꯝ ꯆꯨꯞꯄꯗ ꯅꯤꯒꯗꯕꯅꯤ ꯑꯜꯂꯥꯍ ꯇꯕꯥꯔꯛ ꯇꯥꯂꯥꯗ, "ꯌꯥ ꯑꯜꯂꯥꯍ, ꯅꯍꯥꯛꯅ ꯑꯩꯕꯨ ꯗꯖꯥꯟꯒꯤ ꯐꯠꯇꯕ ꯐꯤꯇꯅꯥꯗꯒꯤ ꯀꯟꯕꯤꯌꯨ꯫ ꯗꯖꯥꯟꯒꯤ ꯐꯤꯇꯅꯥꯗꯒꯤ ꯍꯦꯟꯅ ꯆꯥꯎꯕ ꯑꯃꯐꯥꯎꯕ ꯂꯩꯔꯣꯏ" ꯁꯤꯅꯤ ꯍꯥꯏꯁꯦ, ꯀꯌꯥꯃ ꯐꯥꯎꯕꯗ ꯂꯥꯛꯀꯗꯕ꯫ ꯃꯔꯝꯗꯤ ꯃꯍꯥꯛꯉꯣꯟꯗ ꯏꯇꯅ ꯑꯩꯈꯣꯏ ꯃꯤꯑꯣꯏꯕ ꯑꯩꯈꯣꯏꯒꯤ ꯎꯕꯗ ꯏꯃꯥꯟ ꯄꯨꯔꯛꯇ꯭ꯔꯅꯦ? ꯄꯣꯠꯁꯤ ꯃꯌꯥꯝ ꯑꯃ ꯐꯪꯒꯅꯤ ꯍꯥꯏꯔꯒꯗꯤ ꯍꯔꯥꯎꯗ꯭ꯔꯥ? ꯑꯗꯨꯒ ꯍꯦꯛꯇ ꯑꯩꯈꯣꯏꯒꯤ ꯎꯔꯗꯤ ꯋꯥꯈꯜꯁꯦ ꯅꯨꯡꯉꯥꯏꯇ꯭ꯔꯣ? ꯑꯗꯨꯒꯤ ꯗꯖꯥꯟ ꯑꯗꯨꯅ ꯖꯟꯅꯠ ꯑꯃꯁꯨꯡ ꯖꯍꯅꯝꯁꯤ ꯑꯩꯈꯣꯏꯅ ꯄꯨꯟꯁꯤ ꯆꯨꯞꯄ ꯑꯃꯜ ꯏꯕꯥꯗꯠ ꯇꯧꯔꯁꯨ ꯖꯟꯅꯠꯇꯨ ꯐꯪꯅꯕꯅꯦꯕ꯫ ꯂꯦꯀꯤꯟ ꯗꯖꯥꯟꯗꯨꯅ ꯖꯟꯅꯠ ꯖꯍꯅꯝꯁꯤ ꯑꯩꯒꯤ ꯃꯤꯠꯀꯤ ꯃꯥꯡꯗ ꯍꯦꯛꯇ "ꯂꯥꯛꯑꯣ, ꯅꯪ ꯑꯩꯅ ꯍꯥꯏꯕ ꯏꯜꯂꯣ, ꯑꯗꯨ ꯁꯤ ꯖꯟꯅꯠ ꯅꯨꯡꯉꯥꯏꯕꯁꯤ ꯊꯝꯃꯒꯦ" ꯍꯥꯏꯔꯛꯑꯒꯗꯤ ꯃꯇꯝꯗꯨꯗ ꯃꯤꯒꯤ ꯏꯃꯥꯟꯁꯤ ꯀꯟꯕ ꯃꯇꯝꯗ ꯀꯌꯥꯝ ꯋꯥꯔꯝꯒꯅꯤ, ꯀꯌꯥꯝ ꯋꯥꯒꯅꯤ ꯈꯜꯂꯣꯕ꯫ ꯃꯍꯥꯛꯀꯤ ꯃꯤꯠꯀꯤ ꯃꯥꯡꯗ ꯃꯤꯁꯦ ꯍꯦꯛꯇ ꯁꯤꯍꯟꯕ, ꯍꯦꯛꯇ ꯍꯧꯒꯠꯍꯟꯕ ꯉꯝꯕ꯫ ꯑꯩꯒꯤ ꯆꯍꯤ ꯀꯌꯥꯒꯤ ꯃꯃꯥꯡꯗ ꯁꯤꯈꯤꯕ ꯑꯩꯒꯤ ꯏꯄꯥꯗꯨ ꯍꯦꯛꯇ ꯍꯧꯒꯠꯍꯜꯂꯒ ꯑꯩꯒꯤ ꯃꯤꯠꯀꯤ ꯃꯥꯡꯗ "ꯅꯪꯒꯤ ꯅꯄꯥꯗꯨ ꯁꯤꯗ ꯂꯩ" ꯍꯥꯏꯅ ꯑꯩꯉꯣꯟꯗ ꯃꯔꯣꯟ ꯊꯣꯛꯍꯜꯂꯛꯄ꯫ ꯁꯤꯒꯨꯝꯕ ꯑꯩꯅ ꯅꯣꯡ ꯇꯥꯗꯕ ꯃꯇꯝꯗ ꯑꯁꯃꯥꯟꯗꯒꯤ ꯍꯦꯛꯇ ꯅꯣꯡ ꯇꯥꯍꯜꯂꯛꯄ, ꯏꯟꯁꯥꯡ ꯍꯧꯕ ꯌꯥꯗ꯭ꯔꯕ ꯖꯃꯤꯟ ꯑꯗꯨꯅ ꯃꯥꯅ ꯍꯦꯛꯇ ꯍꯨꯀꯨꯝ ꯇꯧꯔꯒ ꯖꯃꯤꯟꯗꯒꯤ ꯏꯟꯁꯥꯡ ꯍꯦꯛꯇ ꯍꯧꯒꯠꯂꯛꯄ, ꯁꯤꯒꯤ ꯃꯌꯥꯝꯁꯤ ꯎꯕ ꯃꯇꯝꯗ ꯃꯤꯑꯣꯏꯕꯗ ꯊꯥꯖꯕ ꯃꯌꯥꯝ ꯌꯥꯎꯔꯛꯑꯗꯕ ꯅꯠꯇ꯭ꯔꯣ? ꯃꯗꯨꯒꯤ ꯑꯗꯨꯛ ꯌꯥꯝꯅ ꯆꯥꯎꯈ꯭ꯔꯕ ꯐꯤꯠꯅꯥꯁꯤꯗꯒꯤ ꯀꯟꯕꯤꯌꯨ ꯍꯥꯏꯅ ꯑꯜꯂꯥꯍꯒꯤ ꯅꯕꯤꯅ ꯑꯃꯁꯨꯡ ꯑꯇꯣꯞꯄꯁꯤꯡ ꯂꯣꯏꯅꯃꯛꯅ ꯅꯤꯔꯝꯃꯦ꯫ ꯑꯩꯈꯣꯏꯁꯨ ꯅꯤꯒꯗꯕꯅꯦꯕ꯫ ꯏꯟꯁꯥ ꯑꯜꯂꯥꯍ, ꯕꯌꯥꯟ ꯇꯥꯕꯤꯔꯕ ꯃꯄꯨꯝ ꯈꯨꯗꯤꯡꯃꯛꯁꯤꯡ ꯑꯁꯤꯅ ꯆꯦꯅꯦꯜ ꯁꯕꯁꯀ꯭ꯔꯥꯏꯕ ꯇꯧꯕꯤꯔ ꯊꯝꯃꯨ꯫ ꯍꯖꯔꯠ ꯏꯁꯥ ꯑꯂꯩꯍꯤ ꯁꯂꯥꯝ ꯂꯥꯛꯇ꯭ꯔꯤꯉꯩꯒꯤ ꯃꯃꯥꯡꯗ ꯏꯃꯥꯝ ꯃꯦꯍꯗꯤ ꯂꯥꯛꯑꯗꯕꯅꯤ꯫ ꯏꯃꯥꯝ ꯃꯦꯍꯗꯤ ꯂꯥꯛꯑꯕꯒꯤ ꯃꯇꯨꯡꯗ ꯗꯖꯥꯟ ꯊꯣꯛꯂꯛꯀꯅꯤ꯫ ꯗꯖꯥꯟ ꯊꯣꯛꯂꯛꯑꯕ ꯃꯇꯨꯡꯗ ꯍꯖꯔꯠ ꯏꯁꯥ ꯑꯁꯃꯥꯟꯗꯒꯤ ꯂꯥꯛꯄꯅꯦꯕ꯫ ꯏꯃꯥꯝ ꯃꯦꯍꯗꯤꯒꯤ ꯀꯔꯝꯅ ꯂꯥꯛꯀꯗꯕꯅꯣ? ꯗꯨꯅꯤꯌꯥꯁꯤ ꯀꯌꯥꯒꯤ ꯃꯇꯤꯛ ꯌꯥꯝꯅ ꯖꯨꯂꯨꯝ ꯇꯧꯔꯛꯑꯕ ꯃꯇꯝꯗ ꯏꯃꯥꯝ ꯃꯦꯍꯗꯤ ꯂꯥꯛꯑꯒ ꯀꯔꯝꯅ ꯂꯥꯟꯊꯦꯡꯅꯒꯗꯕꯅꯣ ꯍꯥꯏꯕ ꯑꯗꯨ ꯃꯊꯪꯒꯤ ꯄꯥꯔꯠ 3, ꯑꯦꯄꯤꯁꯣꯗ 3 ꯑꯣꯏꯅ ꯑꯩ ꯕꯌꯥꯟ ꯑꯞꯂꯣꯗ ꯇꯧꯖꯔꯛꯀꯦ, ꯏꯟꯁꯥ ꯑꯜꯂꯥꯍ꯫ ꯕꯌꯥꯟ ꯇꯥꯕꯤꯔꯤꯕ ꯃꯄꯨꯝ ꯈꯨꯗꯤꯡꯃꯛꯅ ꯆꯦꯅꯦꯜ ꯑꯁꯤ ꯁꯕꯁꯀ꯭ꯔꯥꯏꯕ ꯇꯧꯕꯤꯔꯒ ꯊꯝꯕꯤꯌꯨ꯫ ꯑꯗꯨꯒ ꯏꯁꯂꯥꯃꯤꯛꯀꯤ ꯑꯣꯏꯕ ꯁꯤꯒꯨꯝꯕ ꯁ꯭ꯇꯣꯔꯤ, ꯍꯗꯤꯁ ꯑꯃꯁꯨꯡ ꯀꯨꯔꯥꯟꯗ ꯌꯥꯎꯕ ꯋꯥꯐꯝ ꯈꯨꯗꯤꯡꯃꯛꯁꯤꯡꯁꯦ ꯃꯌꯦꯛ ꯁꯦꯡꯅ ꯁꯦꯡꯅ ꯑꯩꯈꯣꯏ ꯈꯪꯃꯤꯟꯅꯁꯦꯕ, ꯏꯟꯁꯥ ꯑꯜꯂꯥꯍ꯫